ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯚꯨꯠ ꯑꯣꯏꯔꯝꯗ꯭ꯔꯦ, ꯇꯝꯅꯕ ꯑꯣꯏꯔꯝꯃꯦ꯫ ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯈꯣꯏꯗꯥꯕꯁꯤ ꯏꯃꯨꯡꯒꯤ ꯄꯥꯈꯣꯟ ꯁꯤꯕꯝ ꯏꯇꯣꯟ ꯇꯣꯟꯕ ꯃꯆꯤꯟ ꯃꯅꯥꯎꯅꯤ꯫ ꯌꯥꯝꯅꯁꯨ ꯀꯤꯒꯟꯕ ꯅꯤꯄꯥ ꯃꯆꯥꯅꯤ ꯈꯣꯏꯗꯥꯕꯁꯤ꯫ ꯅꯣꯡꯃ ꯈꯣꯏꯗꯥꯕꯗꯨ ꯃꯌꯥꯝꯕꯅ ꯇꯞꯅ ꯊꯦꯝꯂꯤ꯫ ꯂꯦꯝꯕꯅ, "ꯅꯪꯅ ꯀꯤꯔꯤꯗꯣ ꯃꯤ ꯄꯣꯂꯣꯏꯕ ꯌꯥꯎꯔꯕꯗꯤ ꯀꯤꯕ ꯐꯔꯗꯝꯅꯤ꯫ ꯆꯠꯂꯣ, ꯃꯪ ꯀꯨꯝꯃꯨꯆꯣ꯫" ꯈꯣꯏꯗꯥꯕꯅ, "ꯑꯁ, ꯑꯩ ꯆꯠꯄ ꯇꯜꯂꯤ ꯇꯥꯆꯧ, ꯑꯩ ꯀꯤꯌꯦꯕ ꯆꯠꯄ꯫" "ꯏꯃꯥ, ꯌꯥꯗꯦꯗꯨ ꯅꯆꯥ ꯅꯤꯄꯥꯁꯦ, ꯑꯩꯗꯤ ꯆꯠꯄ ꯌꯥꯔꯣꯏꯀꯣ꯫" ꯃꯃꯥꯗꯨ ꯁꯪꯒꯣꯏꯗꯒꯤ, "ꯍꯩ, ꯑꯆꯧꯕ, ꯅꯪ ꯑꯣꯏꯅ ꯆꯠꯂꯨꯔꯣ, ꯀꯩꯗꯧꯕꯒꯤ ꯑꯃꯨꯛꯇ?" "ꯏꯃꯥ, ꯑꯩ ꯀꯨ ꯊꯥꯡꯕꯗꯣ ꯌꯥꯝ ꯋꯥꯏ ꯍꯥꯏꯕꯅꯤ꯫ ꯑꯩꯅ ꯏꯋꯥꯡ ꯋꯥꯡꯂꯤꯕꯅꯤꯅ ꯑꯩ ꯏꯇꯣꯝꯇꯅ ꯍꯦꯛꯇ ꯊꯥꯡꯉꯤ꯫ ꯏꯕꯨꯡꯉꯣꯗꯤ ꯄꯤꯛꯄꯅꯤꯅ ꯀꯩꯁꯨ ꯋꯥꯔꯣꯏꯕ꯫" "ꯏꯁ, ꯃꯥꯅ ꯀꯤꯒꯦ ꯀꯤꯔꯒ꯫" "ꯍꯩ, ꯍꯩ, ꯃꯤ ꯄꯨꯊꯣꯛꯄꯒꯤ ꯃꯈꯣꯜ ꯇꯥꯔꯦ ꯅꯣꯏ ꯑꯅꯤ꯫ ꯑꯩꯅꯦ, ꯊꯣꯡꯒꯥꯜꯗ ꯃꯩ ꯑꯃꯨꯛꯇ ꯊꯥꯔꯨꯒꯦ꯫ ꯅꯣꯏ ꯑꯅꯤ ꯏꯟꯅꯗꯅ ꯂꯩꯔꯅꯨꯀꯣ, ꯑꯃ ꯆꯠꯅꯅꯕ ꯇꯧ꯫" ꯃꯆꯤꯟ ꯃꯅꯥꯎꯗꯨ ꯀꯨꯗꯤ ꯊꯥꯡꯗ꯭ꯔꯦ꯫ ꯃꯣꯏ ꯑꯅꯤꯗꯨ ꯃꯪꯗ ꯄꯨꯟꯅ ꯂꯥꯛꯂꯒ ꯂꯦꯝꯕꯗꯨ ꯉꯥꯏꯍꯥꯛ ꯂꯩꯔꯝꯂꯒ ꯂꯣꯟꯅ ꯍꯜꯂꯛꯂꯝꯃꯤ꯫ ꯌꯨꯝꯗ ꯃꯃꯥꯅ, "ꯑꯆꯧꯕ, ꯍꯣꯔꯦꯟ ꯈꯠꯅꯔꯛꯀꯅꯨꯀꯣ ꯅꯣꯏ ꯑꯅꯤ꯫ ꯅꯆꯦꯗꯣ ꯅꯨꯃꯤꯗꯥꯡ ꯐꯤ ꯁꯥꯅꯤ ꯍꯥꯏꯕꯅꯤ꯫ ꯍꯜꯂꯛꯄꯒ ꯉꯟꯅ ꯆꯥꯛ ꯊꯣꯡꯗꯣꯛꯍꯜꯂꯨ꯫" "ꯏꯃꯥ, ꯑꯩ ꯀꯩꯝ ꯌꯥꯎꯔꯛꯇꯦ꯫ ꯂꯥꯞꯅ ꯌꯦꯡꯂꯝꯃꯒ ꯑꯗꯨꯝ ꯍꯜꯂꯛꯑꯕꯅꯤ꯫" "ꯍꯩ, ꯌꯥꯎꯒꯦꯔꯥ ꯌꯥꯎꯔꯣꯏꯒꯦꯔꯥ, ꯆꯠꯂꯨꯔꯤꯕꯗꯣ ꯑꯁꯤꯕꯒꯤꯅꯤ꯫ ꯆꯠꯂꯣ, ꯄꯨꯈ꯭ꯔꯤꯗꯅꯦ ꯐꯤꯗꯨꯒ ꯄꯨꯟꯅ ꯂꯨꯞꯂꯒ ꯀꯥꯔꯛꯎ꯫" "ꯑꯁ, ꯏꯪꯉꯦ ꯍꯥꯏꯕꯅꯦ꯫ ꯇꯥꯏꯔꯦꯟ ꯄꯨꯡꯕꯥꯏ ꯃꯅꯥꯛ ꯈꯤꯛꯂꯒ ꯀꯥꯔꯛꯑꯅꯤꯀꯣ ꯑꯩꯗꯤ꯫" "ꯈꯪꯉꯦ ꯅꯪꯒꯤꯗꯨ, ꯏꯔꯨꯖꯕ ꯇꯟꯕꯒꯤ ꯑꯉꯥꯡ ꯊꯥꯔꯤꯕꯅꯤ ꯍꯥꯏꯕ꯫ ꯈꯪꯗ꯭ꯔꯦ ꯄꯣꯠꯅꯤꯍꯦ꯫" ꯂꯦꯝꯕꯗꯨ ꯄꯨꯈ꯭ꯔꯤꯔꯣꯝꯗ ꯆꯠꯈ꯭ꯔꯦ꯫ ꯅꯨꯃꯤꯗꯥꯡꯅꯤ꯫ ꯈꯣꯏꯗꯥꯕꯗꯨ ꯁꯨꯠ ꯁꯨꯠ ꯀꯞꯄꯒ ꯃꯪ ꯀꯟꯅ ꯂꯣꯏꯁꯤꯜꯂꯤ꯫ "ꯑꯉꯥꯡꯕꯨ ꯀꯅꯥꯅ ꯃꯪ ꯂꯣꯏꯁꯤꯟꯅꯒꯦꯕ? ꯁꯤꯗꯤ ꯑꯍꯜꯅ ꯇꯧꯒꯗꯕ ꯊꯕꯛꯅꯤ꯫" ꯁꯣꯝꯗ ꯃꯣꯏ ꯑꯍꯜ ꯑꯍꯨꯝꯗꯨ ꯌꯨ ꯊꯛꯂꯤ, ꯇꯤꯟ ꯀꯥꯡ ꯈꯔ ꯃꯩꯗ ꯂꯧꯔꯒ꯫ ꯑꯍꯜ ꯑꯃꯅ, ꯉꯟꯅ ꯍꯩꯍꯧꯕ ꯍꯥꯏꯕꯁꯦ ꯑꯣꯖꯥꯅꯤ꯫ ꯑꯣꯖꯥ ꯍꯥꯏꯕꯁꯦ ꯃꯤꯌꯥꯝꯕꯨ ꯇꯥꯛꯄ ꯉꯝꯒꯗꯧꯔꯤꯕꯅꯤ꯫ ꯅꯪꯕꯨ ꯑꯣꯖꯥꯒ ꯑꯣꯏꯅꯤꯡꯗꯕ꯭ꯔꯣ? ꯍꯥ ꯈꯣꯏꯗꯥꯕ? ꯃꯤꯒ ꯇꯥꯛꯅꯤꯡꯗꯕ꯭ꯔꯥ ꯍꯥꯏꯕ? ꯃꯪ ꯊꯣꯡ ꯊꯤꯡꯕ ꯀꯥꯏꯗꯣ ꯍꯩꯅꯤꯡꯗꯕ꯭ꯔꯅꯦ ꯅꯪꯕꯣ? ꯑꯩꯈꯣꯏꯒꯤ ꯃꯍꯨꯠ ꯅꯣꯏꯅ ꯁꯤꯜꯍꯧꯕꯗꯣ ꯄꯥꯝꯗꯕ꯭ꯔꯅꯦ ꯅꯪꯕꯣ? ꯍꯥ? ꯑꯩꯗꯤ ꯑꯗꯨꯝꯕ ꯀꯩꯁꯨ ꯄꯥꯝꯗꯦ ꯈꯨꯔꯥ꯫ ꯑꯩꯗꯤ ꯄꯨꯡ ꯌꯩꯕ ꯄꯥꯝꯃꯤ꯫ ꯍꯩ, ꯄꯨꯡ ꯌꯩꯕ ꯍꯥꯏꯁꯤꯁꯨ ꯃꯤ ꯑꯁꯤꯕ ꯄꯨꯊꯣꯛꯀꯗꯧꯔꯤꯕꯅꯤꯅꯦ꯫ ꯑꯩꯗꯤ ꯂꯨꯍꯣꯡꯕꯒꯤ ꯄꯨꯡ ꯌꯩꯕꯅꯤ ꯄꯥꯝꯃꯤꯁꯦ꯫ ꯈꯨꯔꯥ, ꯑꯩ ꯍꯜꯂꯒꯦ, ꯂꯣꯏꯔꯦ꯫ ꯅꯤꯄꯥ ꯑꯃꯅ, "ꯅꯇꯣꯝꯗ ꯍꯟꯗꯣꯏꯗꯣ ꯂꯥꯞꯇꯤ ꯂꯥꯞꯄꯤꯀꯣ ꯏꯕꯨꯡꯉꯣ꯫ ꯂꯝꯍꯥꯡꯅꯤ, ꯊꯥꯏꯅ ꯃꯪ ꯑꯣꯏꯔꯝꯕ ꯂꯝꯍꯥꯡꯅꯤ, ꯅꯪꯅ ꯂꯥꯜꯂꯒ ꯆꯠꯇꯧꯔꯤꯕꯗꯣ꯫" ꯅꯤꯄꯥ ꯑꯃꯁꯨ ꯈꯣꯏꯗꯥꯕꯗ ꯂꯛꯅꯔꯛꯏ꯫ "ꯆꯠꯂꯨ, ꯆꯠꯂꯨ, ꯃꯔꯥꯏꯅ ꯂꯩꯕꯥꯛ ꯃꯅꯨꯡꯗꯒꯤ ꯍꯧꯒꯠꯂꯛꯂꯒ ꯇꯥꯟꯅꯖꯔꯛꯁꯅꯤꯍꯦ꯫" "ꯑꯩꯅ ꯅꯋꯥ ꯑꯝꯇꯁꯨ ꯂꯧꯕꯤꯗꯦ, ꯀꯩꯁꯨ ꯀꯤꯕꯤꯗꯦ꯫ ꯑꯩꯁꯨ ꯁꯤꯗꯒꯤ ꯃꯄꯥꯟ ꯊꯣꯛꯑ ꯊꯣꯛꯑꯒ ꯆꯠꯈꯤꯅꯤꯅ꯫" ꯅꯤꯄꯥ ꯑꯃꯅ, "ꯅꯪꯒꯤ ꯏꯁꯤꯡꯗꯨꯕꯨ ꯑꯗꯨꯒꯤ ꯃꯐꯝꯗꯨꯕꯨ ꯌꯧꯅ ꯆꯠꯀꯗ꯭ꯔꯣ? ꯍꯥ? ꯅꯕꯨꯛꯇ ꯌꯥꯎꯔꯤꯕ ꯏꯁꯤꯡꯗꯨꯅ?" "ꯑꯩꯗꯤ ꯏꯁꯤꯡ ꯌꯥꯝ ꯊꯛꯆꯤꯜꯂꯒ ꯆꯠꯈꯤꯅꯤꯅ꯫ ꯈꯨꯔꯥ ꯑꯉꯧ, ꯅꯣꯏꯒꯤ ꯏꯁꯤꯡ ꯈꯨꯖꯥꯏꯗꯣ ꯑꯩ ꯈꯔ ꯊꯛꯀꯦ꯫" ꯑꯉꯧꯅ ꯅꯣꯛꯂꯒ, "ꯁꯦ, ꯁꯦ, ꯁꯦ, ꯂꯥꯎ, ꯂꯥꯎ, ꯊꯛꯆꯔꯣ, ꯂꯥꯎ꯫" ꯈꯣꯏꯗꯥꯕꯅ ꯏꯁꯤꯡ ꯈꯨꯖꯥꯏꯗꯣ ꯂꯣꯏꯅ ꯊꯛꯇꯣꯛꯂꯒ ꯒꯦꯛ ꯂꯥꯎꯅ ꯈꯒꯦꯜꯂꯛꯏ꯫ "ꯁꯤ ꯑꯣꯏꯔꯗꯤ ꯀꯤꯕꯤꯗ꯭ꯔꯦ꯫ ꯍꯣꯔꯦꯟ ꯇꯝꯅꯔꯛꯄꯒ ꯑꯩꯗꯤ ꯀꯣꯏꯔꯣꯛ ꯀꯣꯏꯔꯒ ꯃꯄꯥꯟ ꯊꯣꯛꯆꯤꯟꯗꯣꯏꯅꯦ ꯍꯣꯔꯦꯟ꯫" ꯈꯣꯏꯗꯥꯕꯗꯨ ꯂꯝꯕꯤꯗ ꯂꯥꯛꯂꯤ꯫ ꯁꯣꯝꯗ ꯃꯃꯥꯅ ꯊꯣꯏꯕꯤꯆꯥꯗ, "ꯏꯕꯦꯝꯃ, ꯅꯅꯥꯎ ꯅꯨꯄꯥꯗꯨ ꯊꯦꯡꯉꯤꯅꯦ, ꯍꯧꯖꯤꯛ ꯐꯥꯎꯕ ꯃꯪꯗꯒꯤ ꯀꯥꯔꯛꯇꯦꯅꯦ꯫" ꯊꯣꯏꯕꯤꯆꯥꯅ, "ꯏꯃꯥ, ꯃꯇꯣꯝꯗ ꯂꯥꯛꯁꯅꯨ, ꯀꯤꯕ ꯐꯅꯅꯕ꯫" "ꯍꯣꯏꯗ, ꯀꯤꯁꯨ ꯀꯤꯃꯟꯈ꯭ꯔꯦ ꯅꯅꯥꯎ ꯅꯨꯄꯥꯁꯦ꯫ ꯃꯪ ꯀꯥꯕꯁꯦ ꯀꯤꯕ ꯐꯩ ꯍꯥꯏꯅꯕꯅꯤ꯫ ꯃꯊꯪ ꯁꯤꯕꯗꯁꯨ ꯅꯅꯥꯎ ꯑꯗꯨꯝ ꯀꯥꯍꯜꯂꯒ ꯂꯣꯏꯔꯦ꯫ ꯅꯄꯥꯒꯤ ꯄꯣꯠꯂꯣꯏꯕꯗꯨ ꯑꯝꯇꯪꯒ ꯌꯥꯎꯕ ꯐꯪꯖꯔꯝꯂꯗꯤꯅꯦ, ꯃꯁꯥꯗ ꯑꯀꯤꯕ ꯍꯥꯏꯕꯁꯤꯃ ꯂꯩꯖꯔꯝꯃꯣꯏꯗꯕꯅꯤ꯫" "ꯍꯣꯏꯗ, ꯏꯃꯥꯒꯤꯗ ꯌꯥꯎꯖꯔꯁꯅꯨ ꯑꯗꯨꯗꯤ꯫" "ꯑꯣ, ꯅꯪꯒꯤꯁꯦ ꯑꯩꯁꯦ ꯊꯨꯅ ꯁꯤꯍꯟꯅꯤꯡꯕꯒꯤ ꯋꯥꯅꯤꯅꯦ, ꯍꯥ? ꯀꯩꯅꯣ, ꯏꯃꯥꯅ ꯕꯥꯖꯤꯒꯤ ꯄꯜꯂꯛꯄꯗꯨꯗ ꯍꯥꯏꯕꯒꯤ ꯋꯥꯅꯤ ꯀꯩꯅꯣ꯫" ꯃꯃꯥꯗꯨ ꯌꯥꯝ ꯊꯤꯅ ꯋꯥꯔꯧꯅ, "ꯌꯥꯔꯦ, ꯌꯥꯔꯦ, ꯍꯌꯦꯡ ꯑꯌꯨꯛꯀꯤꯅꯦ ꯆꯥꯛ ꯆꯥꯔꯒ ꯁꯤꯖꯈ꯭ꯔꯒꯦ ꯑꯩ꯫ ꯑꯩꯒꯤ ꯀꯨꯗꯣ ꯅꯅꯥꯎ ꯅꯨꯄꯥꯗ ꯈꯨꯠ ꯑꯣꯜꯂꯒ ꯆꯟꯕ ꯍꯧꯅꯅꯕ ꯍꯥꯏꯌꯨ꯫" "ꯑꯁ, ꯏꯃꯥ, ꯑꯗꯨ ꯍꯥꯏꯍꯩꯗꯦ ꯀꯥꯏꯅꯒ ꯍꯥꯏꯔꯛꯇꯧ ꯃꯥꯟꯕ꯭ꯔꯣ? ꯋꯥꯊꯤꯗꯤ ꯅꯪꯅ ꯍꯧꯗꯣꯛꯂꯛꯂꯒ꯫" ꯂꯦꯝꯕ ꯌꯨꯝꯗ ꯂꯩꯇꯦ꯫ ꯈꯣꯏꯗꯥꯕꯗꯨ ꯃꯪꯗꯒꯤ ꯍꯜꯂꯛꯂꯤ꯫ ꯌꯨꯝꯒ ꯃꯪꯒ ꯌꯥꯝꯅ ꯂꯥꯞꯅꯩ, ꯈꯨꯂꯥꯞ ꯑꯃ ꯂꯥꯞꯅꯩ ꯍꯥꯏꯕꯗꯨꯅꯤ꯫ ꯌꯨꯝꯁꯨ ꯌꯥꯝ ꯂꯟꯅ ꯇꯥꯕꯒꯤ ꯃꯤꯒꯤ ꯃꯈꯣꯜ ꯑꯃꯠꯇ ꯇꯥꯗ꯭ꯔꯦ꯫ ꯍꯨꯏ ꯈꯣꯡꯕꯒꯤ ꯃꯈꯣꯜ ꯑꯃꯨꯛ ꯑꯅꯤꯔꯛ ꯇꯥꯔꯝꯂꯒ ꯇꯥꯈꯤꯗ꯭ꯔꯦ꯫ ꯈꯣꯏꯗꯥꯕꯗꯨ ꯂꯝꯕꯤ ꯃꯌꯥꯏꯗ ꯂꯦꯞꯂꯒ ꯂꯝꯕꯤ ꯃꯌꯥꯏꯗ ꯍꯧꯕ ꯃꯃꯤꯡ ꯈꯪꯗꯕ ꯌꯨꯝꯃꯨꯛ ꯋꯥꯡꯕ, ꯃꯅꯥ ꯀꯪꯕ, ꯃꯁꯥ ꯃꯔꯦꯡ ꯏꯌꯥꯎ ꯌꯥꯎꯗꯕ ꯎ ꯄꯥꯝꯕꯤ ꯑꯃꯗ ꯃꯨꯟꯅ ꯀꯤꯅ ꯌꯦꯡꯂꯝꯂꯒ, "ꯁꯤꯒꯤ ꯃꯃꯤꯡ ꯊꯣꯟꯗꯕ ꯎ ꯄꯥꯝꯕꯤꯁꯤꯒꯤ ꯃꯈꯣꯡꯗ ꯍꯧꯔꯤꯕ ꯍꯥꯕꯨꯡꯁꯤꯗꯒꯤ ꯃꯤ ꯁꯤꯕ ꯅꯨꯃꯤꯠ ꯈꯨꯗꯤꯡꯒꯤ ꯃꯥ ꯃꯀꯨꯗꯒꯤ ꯍꯧꯗꯣꯡ ꯑꯣꯜꯂꯒ ꯄꯥꯏꯈꯤ ꯍꯥꯏꯕꯅꯤ꯫ ꯃꯀꯨ ꯅꯠꯇ꯭ꯔ ꯄꯥꯏꯔꯤꯗꯨꯗꯤ? ꯍꯣꯏ, ꯃꯀꯨꯅꯤ ꯄꯥꯏꯈ꯭ꯔꯤꯗꯣ꯫ ꯍꯧꯗꯣꯡꯗꯒꯤ ꯃꯀꯨ ꯑꯣꯜꯂꯒ ꯄꯥꯏꯈꯤꯕ꯫ ꯑꯩꯅ ꯋꯥꯔꯤ ꯇꯥꯕ ꯁꯣꯏꯕ ꯑꯣꯏꯗꯣꯏꯅꯤ꯫" ꯈꯣꯏꯗꯥꯕꯗꯨ ꯃꯊꯧ ꯏꯔꯩꯃꯛ ꯂꯩꯇꯅ ꯎ ꯄꯥꯝꯕꯤꯗꯣ ꯑꯃꯨꯛ ꯅꯣꯝꯂꯨꯔ ꯃꯥꯜꯂꯦ꯫ ꯎ ꯃꯈꯣꯡꯗꯨꯗꯒꯤ ꯀꯩꯅꯣꯝꯃ ꯕ꯭ꯔꯪ ꯂꯥꯎꯅ ꯄꯥꯏꯊꯣꯛꯈꯤ꯫ ꯄꯥꯏꯊꯣꯛꯈ꯭ꯔꯤꯕ ꯎꯆꯦꯛꯇꯨ ꯐꯅ ꯆꯥꯎꯈꯤꯕ ꯃꯥꯜꯂꯦ꯫ ꯈꯣꯏꯗꯥꯕꯗꯨ ꯈꯪꯄ꯭ꯔꯦꯛ ꯈꯪꯅ, "ꯑꯣ ꯏꯃꯥ! ꯏꯁ! ꯃꯀꯨꯗꯒꯤ ꯍꯧꯗꯣꯡ ꯑꯣꯜꯂꯒ ꯄꯥꯏꯈ꯭ꯔꯦꯅꯦ!" ꯈꯣꯏꯗꯥꯕꯗꯨ ꯑꯃꯝꯕꯗꯨꯗ ꯑꯇꯤꯌꯥ ꯃꯊꯛꯇ ꯂꯩ ꯂꯩꯗꯅ ꯀꯣꯏꯌꯦꯡ ꯌꯦꯡꯂꯒ, "ꯀꯌꯥꯝ ꯄꯥꯏꯗꯦꯅ ꯃꯊꯛꯇꯗꯤ?" ꯍꯩ! ꯈꯣꯏꯗꯥꯕꯗꯨ ꯎ ꯃꯈꯣꯡꯒꯤ ꯍꯥꯕꯨꯡꯗꯨꯗ ꯉꯛꯅ ꯀꯤꯅ ꯌꯦꯡꯂꯒ ꯃꯈꯣꯡꯗꯨ ꯇꯞꯅ ꯇꯞꯅ ꯃꯅꯤꯡꯗ ꯍꯜꯂꯦ꯫ ꯈꯣꯏꯗꯥꯕꯗꯨ ꯃꯥꯡꯗ ꯌꯦꯡꯅ ꯌꯦꯡꯅ ꯇꯨꯡ ꯍꯜꯂꯛꯄꯗ ꯈꯣꯏꯗꯥꯕꯒꯤ ꯇꯨꯡꯗꯒꯤ, "ꯍꯩ, ꯃꯪꯐꯝꯗꯅꯦ ꯇꯧꯔꯦꯅꯦ!" ꯈꯣꯏꯗꯥꯕꯗꯨ ꯆꯞ ꯂꯦꯞꯄꯤ꯫ ꯃꯅꯥꯗꯨ ꯐꯟ ꯐꯟ ꯆꯣꯡꯏ, ꯇꯨ ꯈ꯭ꯌꯥꯎ ꯆꯣꯡꯏ꯫ ꯈꯣꯏꯗꯥꯕꯗꯨ ꯈꯣꯡ ꯃꯈꯥꯗ ꯇꯞꯅ ꯌꯦꯡꯊꯔꯛꯄꯒ ꯃꯄꯤ ꯇꯞ ꯇꯞ ꯇꯥꯔꯛꯏ꯫ ꯁꯨꯠ ꯁꯨꯠ ꯀꯞꯂꯛꯏ꯫ "ꯀꯅꯥꯅꯣ ꯑꯩꯒꯤ ꯇꯨꯡꯗ ꯂꯩꯔꯤꯗꯣ? ꯍꯧꯗꯣꯡꯂꯥ?" "ꯍꯧꯗꯣꯡ ꯅꯠꯇꯦ, ꯃꯀꯨꯅꯦ꯫" "ꯃꯀꯨ? ꯃꯀꯨ ꯅꯠꯇꯦ, ꯚꯨꯠꯅꯦ ꯅꯪ, ꯚꯨꯠꯅꯦ!" "ꯚꯨꯠ ꯅꯠꯇꯦ, ꯇꯝꯅꯕꯅꯦ꯫ ꯑꯩ ꯍꯧꯗꯣꯡ ꯑꯄꯥꯏꯕꯤ ꯑꯣꯜꯂꯛꯑꯒꯦ ꯈꯣꯏꯗꯥꯕ꯫ ꯍꯥ? ꯑꯣꯜꯂꯛꯀꯅꯨ, ꯑꯣꯜꯂꯛꯀꯅꯨ, ꯑꯣꯜꯂꯛꯀꯅꯨ ꯍꯥꯏꯕꯅꯦ꯫ ꯑꯗꯨꯝ ꯂꯩꯌꯨ, ꯑꯗꯨꯗ ꯑꯗꯨꯝ ꯂꯩꯌꯨꯀꯣ꯫ ꯑꯩꯒꯤ ꯁꯛꯁꯦ ꯁꯨꯃꯥꯏꯅ ꯁꯨꯝ ꯌꯦꯡꯒꯦ ꯍꯥꯏꯕ꯭ꯔꯣ? ꯍꯥ? ꯇꯜꯂꯦ, ꯑꯗꯨꯁꯨ ꯚꯨꯠ ꯑꯣꯏꯔꯝꯃꯗꯤ ꯀꯤꯖꯩꯌꯦ꯫ ꯑꯩ ꯚꯨꯠ ꯅꯠꯇꯤꯌꯦ, ꯅꯪ ꯀꯤꯔꯣꯏꯌꯦ꯫ ꯑꯩꯉꯣꯟꯗ ꯌꯦꯡꯉꯣ, ꯑꯩꯉꯣꯟꯗ꯫ ꯍꯣꯏ, ꯑꯗꯨꯗꯤ ꯀꯤꯍꯜꯂꯛꯀꯅꯨꯀꯣ꯫ ꯑꯩ ꯅꯉꯣꯟꯗ ꯌꯦꯡꯉꯛꯀꯦ꯫ ꯀꯤꯍꯜꯂꯛꯀꯅꯨꯀꯣ, ꯀꯤꯍꯜꯂꯛꯀꯅꯨ꯫ ꯈꯣꯏꯗꯥꯕꯗꯣ ꯃꯥꯒꯤ ꯇꯨꯡꯗ ꯇꯞꯅ ꯃꯌꯥ ꯌꯥꯊꯛ ꯌꯥꯈꯥ ꯑꯅꯤꯗꯨ ꯊꯦꯡꯒꯥꯏꯅꯔꯒ ꯅꯤꯛꯂꯒ ꯁꯨꯠ ꯁꯨꯠ ꯀꯞꯄꯒ ꯂꯩꯊꯣꯔꯛꯄꯗ ꯂꯦꯝꯕꯗꯣ ꯈꯣꯏꯗꯥꯕꯒꯤ ꯇꯨꯡꯗ ꯂꯦꯞꯂꯒ ꯂꯩꯔꯝꯃꯤ꯫ ꯈꯣꯏꯗꯥꯕꯗꯣ ꯂꯦꯝꯕ ꯎꯕꯗ ꯀꯟꯅ ꯂꯥꯎꯔꯒ ꯀꯞꯄꯒ ꯀꯣꯟꯁꯤꯜꯂꯤ꯫ ꯇꯥꯆꯧ! ꯇꯥꯆꯧ! ꯑꯩ ꯀꯤꯌꯦ! ꯑꯩ ꯌꯥꯝ ꯀꯤꯌꯦ, ꯇꯥꯆꯧ! ꯍꯩ, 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 ꯀꯤꯒꯅꯨꯁꯦ꯫ ꯀꯤꯕ ꯌꯥꯗꯦ ꯅꯨꯄꯥꯅ꯫ ꯇꯨ, ꯑꯩꯈꯣꯏꯅ ꯂꯩꯔꯤꯁꯦ ꯊꯣꯡꯒꯥꯟꯗꯅꯤ, ꯌꯨꯝꯒꯤ ꯊꯣꯡꯒꯥꯟꯗ꯫ ꯍꯥ? ꯇꯥꯆꯧ, ꯑꯩꯈꯣꯏꯒꯤ ꯊꯣꯡꯒꯥꯜꯗꯅꯤ ꯍꯥꯏꯕ ꯂꯩꯔꯤꯁꯦ꯫ ꯈꯣꯏꯗꯥꯕꯗꯨ ꯃꯌꯥꯝꯕꯗ ꯀꯣꯟꯕꯗꯨ ꯊꯥꯗꯣꯛꯂꯒ ꯀꯣꯏꯅ ꯌꯦꯡꯂꯒ, "ꯁꯤꯗꯤ ꯑꯩꯈꯣꯏ ꯊꯣꯡꯒꯥꯟꯅꯤ, ꯇꯥꯆꯧ꯫ ꯇꯥꯆꯧ, ꯆꯪꯉꯦ꯫ ꯇꯥꯆꯧ! ꯇꯥꯆꯧ! ꯇꯥꯆꯧ!" ꯈꯣꯏꯗꯥꯕꯅ ꯂꯦꯞꯂꯤꯕꯗꯨ ꯃꯪ ꯃꯅꯥꯛꯇ ꯑꯃꯨꯛ ꯑꯣꯏꯔꯝꯂꯦ ꯃꯇꯣꯝꯇ꯫ ꯈꯣꯏꯗꯥꯕꯗꯨ ꯀꯤꯃꯟꯗꯅ ꯈꯣꯟꯖꯦꯜ ꯊꯣꯛꯅ ꯀꯞꯄꯁꯨ ꯉꯝꯗ ꯍꯤꯛ ꯍꯤꯛ ꯇꯧꯅ, "ꯏꯃꯥ! ꯑꯩ ꯃꯪꯂꯥꯛꯅꯔꯦ! ꯑꯩ ꯑꯝꯇ ꯍꯧꯗꯣꯛꯄꯤꯌꯣ, ꯏꯃꯥ! ꯑꯩ ꯌꯥꯝ ꯀꯤꯖꯔꯦꯕ, ꯏꯃꯥ! ꯏꯃꯥ! ꯍꯩ, ꯏꯕꯨꯡꯉꯣ! ꯏꯕꯨꯡꯉꯣ! ꯑꯆꯧꯕꯤ, ꯅꯅꯥꯎ ꯅꯨꯄꯥꯁꯤ ꯃꯪꯂꯥꯛꯅꯔꯦꯅꯦ ꯇꯧꯔꯤꯁꯦ!" ꯊꯣꯏꯕꯤ ꯃꯆꯥꯗꯨ ꯄꯥꯈꯠꯅ ꯈꯣꯏꯗꯥꯕꯒꯤ ꯃꯅꯥꯛꯇ ꯆꯪꯂꯛꯏ꯫ ꯑꯗꯨꯒ ꯈꯣꯏꯗꯥꯕꯒꯤ ꯃꯅꯥꯛꯇ, ꯃꯃꯥꯏ ꯃꯅꯥꯛꯇ ꯅꯛꯁꯤꯜꯂꯛꯂꯒ, "ꯏꯕꯨꯡꯉꯣ, ꯏꯕꯨꯡꯉꯣ, ꯍꯧꯒꯠꯂꯨ꯫" ꯈꯣꯏꯗꯥꯕꯗꯣ ꯃꯃꯤꯠ ꯇꯞꯅ ꯄꯥꯡꯊꯣꯛꯂꯛꯄꯒ ꯈꯪꯂꯥꯎ ꯑꯃꯨꯛ ꯂꯥꯎꯔꯛꯏ, "ꯏꯃꯥ!" ꯈꯣꯏꯗꯥꯕꯅ ꯃꯃꯤꯠ ꯄꯥꯡꯊꯣꯔꯛꯄꯗ ꯊꯣꯏꯕꯤꯆꯥꯗꯨ ꯐꯃꯥꯡꯗ ꯃꯀꯣꯛ ꯌꯥꯎꯗꯕꯤꯗ ꯐꯝꯂꯒ ꯂꯩꯔꯝꯂꯦ꯫ ꯑꯗꯨꯒ ꯈꯣꯏꯗꯥꯕꯅ ꯃꯤꯀꯞ ꯊꯣꯔꯛꯂꯤꯕ ꯃꯐꯝꯗꯨꯅ ꯑꯃꯨꯛ ꯃꯪ ꯃꯅꯥꯛꯇ ꯑꯣꯏꯔꯝꯂꯦ꯫ ꯃꯪꯗꯨꯁꯨ ꯃꯩ ꯃꯨꯁꯤ ꯃꯨꯁꯤ ꯆꯥꯛꯂꯦ꯫ ꯉꯁꯥꯏ ꯃꯪ ꯂꯣꯏꯁꯤꯟꯕꯒꯤ ꯅꯤꯄꯥ ꯑꯍꯨꯝꯗꯨ ꯌꯨ ꯊꯛꯂꯒ ꯂꯩꯍꯧꯕꯗꯨ ꯍꯧꯖꯤꯛꯁꯨ ꯐꯝꯂꯒ ꯉꯥꯎꯔꯒ ꯂꯩꯔꯤ꯫ ꯈꯣꯏꯗꯥꯕꯗ ꯌꯦꯡꯂꯒ ꯅꯤꯄꯥ ꯑꯃꯅ, "ꯑꯉꯥꯡꯁꯤ ꯃꯤꯋꯥ ꯇꯥꯕ ꯇꯥꯔꯦꯅꯦ, ꯂꯣꯡꯅ ꯇꯥꯔꯒ ꯂꯩꯔꯦꯅꯦ꯫ ꯑꯁ, ꯑꯩꯗꯤ ꯍꯧꯒꯠꯄ ꯉꯝꯂꯔꯣꯏ, ꯃꯩꯔꯛꯇ ꯌꯨꯡꯁꯤꯟꯈꯤꯗꯣꯏꯅꯦ꯫" ꯈꯣꯏꯗꯥꯕꯗꯨ ꯉꯁꯤ ꯃꯤ ꯄꯣꯠꯂꯣꯏꯕꯗ ꯃꯤꯗꯨ ꯃꯩ ꯆꯥꯛꯅ ꯆꯥꯛꯅ ꯁꯤꯡ ꯅꯤꯡꯈꯥꯏꯔꯛꯄꯗ ꯃꯤꯗꯨ ꯂꯩꯕꯥꯛꯇ ꯑꯣꯟꯊꯔꯛꯇꯅ ꯈꯪꯕꯗꯒꯤ ꯈꯣꯏꯗꯥꯕꯗꯨ ꯋꯥꯟꯊꯈꯤꯕꯗꯒꯤ ꯍꯧꯖꯤꯛꯇ ꯋꯥꯈꯜ ꯇꯥꯔꯛꯄꯅꯤ꯫ ꯆꯍꯤ ꯑꯃ ꯍꯥꯏꯔꯤ, ꯊꯣꯏꯕꯤꯆꯥꯁꯨ ꯈꯨꯜ ꯑꯃꯒꯤ ꯅꯤꯄꯥ ꯑꯃꯗ ꯆꯦꯜꯂꯒ ꯅꯤꯄꯥꯗꯨ ꯅꯨꯄꯤ ꯂꯩꯔꯝꯗꯅ ꯄꯤꯅꯗ꯭ꯔꯦ꯫ ꯑꯗꯨꯕꯨ ꯊꯣꯏꯕꯤꯆꯥꯗꯨ ꯏꯀꯥꯏ ꯐꯤꯔꯨꯛ ꯈꯨꯝꯂꯕꯅꯤꯅ ꯃꯄꯥꯜ ꯏꯄꯥꯟ ꯊꯣꯛꯈꯤꯗꯕ ꯊꯥ ꯐꯅ ꯍꯥꯏꯔꯤ꯫ ꯊꯣꯏꯕꯤꯆꯥꯗꯨ ꯑꯃꯨꯛ ꯑꯃꯨꯛ ꯃꯁꯥ ꯃꯇꯣꯝꯗ ꯁꯤꯖꯒꯦ ꯇꯧꯕ ꯊꯧꯗꯣꯛ ꯈꯔꯁꯨ ꯌꯥꯎꯔꯛꯄꯗꯒꯤ ꯊꯣꯏꯕꯤꯆꯥ, ꯔꯤꯄꯤꯠ꯫ ꯊꯣꯏꯕꯤꯆꯥ ꯁꯦꯟꯅꯕꯗ ꯑꯋꯥꯕ ꯑꯃ ꯑꯣꯏꯔꯛꯄ ꯀꯨꯏꯔꯦ, ꯂꯦꯝꯕꯒ ꯈꯣꯏꯗꯥꯕꯒ ꯃꯃꯥꯒꯗꯣ꯫ ꯅꯣꯡꯃ ꯅꯨꯃꯤꯗꯥꯡ ꯑꯃꯅꯤ, ꯃꯃꯥꯒ ꯂꯦꯝꯕꯒ ꯈꯣꯏꯗꯥꯕꯒꯗꯨ ꯃꯅꯤꯡ ꯃꯌꯥꯗ ꯀꯣꯏꯆꯦꯟ ꯆꯦꯜꯂꯤ꯫ ꯃꯃꯥꯅ, "ꯍꯩ, ꯑꯆꯧꯕ, ꯈꯣꯡꯕꯥꯟꯂꯣꯝꯗ ꯌꯦꯡꯉꯨꯅꯦ꯫ ꯈꯣꯏꯗꯥꯕ, ꯂꯥꯎ, ꯑꯋꯥꯡꯂꯣꯝꯒꯤ ꯄꯜꯂꯤꯗ ꯌꯦꯡꯉꯨꯁꯦ ꯑꯩꯈꯣꯏ ꯑꯅꯤ꯫ ꯅꯆꯦꯗꯨꯕꯨ ꯃꯤ ꯇꯤꯟꯅꯕꯗꯒꯤ ꯈꯔ ꯐꯔꯦ ꯈꯜꯂꯒ, ꯂꯩꯀꯥꯏ ꯀꯣꯏꯕ ꯍꯧꯔꯦ ꯈꯜꯂꯒ, ꯑꯁ, ꯑꯩꯗꯤꯅꯦ꯫" ꯂꯦꯝꯕꯅ, "ꯏꯃꯥ, ꯃꯤ ꯑꯃꯃꯝ ꯆꯥꯊꯣꯛꯅꯔꯒ ꯊꯤꯁꯤ꯫ ꯏꯕꯨꯡꯉꯣ, ꯅꯪ ꯂꯩꯕꯨꯡꯂꯣꯝꯗ ꯆꯠꯂꯣ꯫" ꯈꯣꯏꯗꯥꯕꯅ, "ꯑꯩ ꯏꯃꯥꯒ ꯆꯠꯀꯦ, ꯇꯥꯆꯧ꯫" "ꯍꯣꯏ, ꯑꯃꯨꯛ ꯍꯧꯔꯛꯑꯕ꯭ꯔꯥ? ꯅꯪ ꯅꯆꯦꯗꯣ ꯁꯤꯔꯒ ꯎꯅꯤꯡꯕ꯭ꯔꯣ ꯅꯪ, ꯍꯥ?" ꯈꯣꯏꯗꯥꯕꯗꯨ ꯋꯥ ꯉꯥꯡꯗꯦ, ꯄꯜꯂꯤꯔꯣꯝꯗ ꯆꯦꯟꯈ꯭ꯔꯦ꯫ ꯂꯦꯝꯕꯅ, "ꯑꯩꯅ ꯂꯩꯕꯨꯡꯂꯣꯝꯗ ꯆꯠꯂꯣ ꯍꯥꯏꯔꯒ ꯃꯁꯤ꯫ ꯌꯥꯔꯦ, ꯌꯥꯔꯦ, ꯑꯩ ꯂꯩꯕꯨꯡꯂꯣꯝꯗ ꯆꯠꯂꯦ꯫ ꯌꯨꯝꯂꯣꯟ ꯀꯩꯔꯣꯟꯅꯕꯁꯤꯡꯁꯤꯁꯨꯅꯦ, ꯀꯔꯤꯃꯠꯇ ꯇꯥꯗꯕ꯭ꯔꯥ ꯈꯪꯗꯦ ꯍꯥꯏꯕꯅꯤꯗ꯫" ꯂꯦꯝꯕꯗꯣ ꯈꯣꯡꯕꯥꯜ ꯑꯃꯗ ꯄꯥꯛꯊ ꯄꯥꯛꯊ ꯂꯥꯛꯂꯤ꯫ "ꯃꯩꯅꯝꯁꯤꯁꯨ ꯊꯥꯎ ꯂꯣꯏꯈ꯭ꯔꯦꯅꯦ ꯑꯃꯨꯛ꯫ ꯑꯁ, ꯑꯩꯗꯤꯅꯦ ꯄꯦꯜꯂꯕꯅꯤꯍꯦ꯫ ꯑꯩ, ꯑꯁ, ꯐꯨꯔꯤꯠꯁꯦ ꯄꯜꯂꯦꯅꯦ ꯇꯤꯡꯈꯪꯅ꯫ ꯑꯌꯣ, ꯑꯩꯅ ꯆꯠꯂꯤꯁꯤꯕꯨ ꯀꯔꯣꯝꯗꯅꯣ? ꯃꯈꯥꯔ ꯑꯋꯥꯡꯂ ꯇꯧꯔꯤꯁꯤꯕꯨ?" ꯂꯦꯝꯕꯗꯨ ꯄꯥꯛꯊ ꯄꯥꯛꯊ ꯆꯠꯂꯝꯕꯗꯒꯤ ꯁꯠ ꯂꯦꯞꯄꯒ, "ꯀꯔꯤꯅꯣ ꯅꯦꯠꯂꯤꯁꯤꯅ?" ꯂꯦꯝꯕꯗꯨ ꯑꯃꯝꯕꯗꯨꯗ ꯇꯞꯅ ꯐꯝꯊꯔꯒ ꯃꯈꯣꯡꯗ ꯃꯥꯔꯒ, "ꯄꯣꯠꯁꯦ ꯈꯨꯠꯅ ꯄꯥꯏꯗ꯭ꯔꯗꯤ ꯈꯪꯗꯕꯩ ꯃꯑꯣꯡꯅꯤꯅꯦ ꯅꯦꯠꯂꯤꯁꯦ, ꯈꯣꯡꯎꯞꯅ ꯅꯦꯠꯄꯅꯤꯅ꯫" ꯁꯣꯝꯗ ꯃꯃꯥꯗꯨ ꯂꯩꯄꯨꯡꯂꯣꯝꯗ ꯆꯦꯜꯂꯛꯏ꯫ ꯍꯦ, ꯏꯕꯣꯝꯆꯥ, ꯅꯣꯏ ꯀꯌꯥꯝ ꯀꯨꯏꯔꯦ ꯁꯤꯗ ꯐꯝꯕ? ꯍꯥ? ꯍꯦ꯫ ꯏꯕꯣꯝꯆꯥꯒ ꯇꯣꯝꯕꯒ ꯆꯥꯎꯕꯒꯁꯨ ꯂꯩꯕꯨꯡꯗ ꯐꯝꯂꯝꯕꯗꯒꯤ ꯂꯦꯞꯈꯠꯂꯛꯏ꯫ ꯏꯕꯣꯝꯆꯥꯅ, "ꯀꯨꯏꯔꯦ ꯏꯗꯣꯝꯆꯥ ꯁꯤꯗ ꯐꯝꯕ꯫ ꯅꯠꯇꯦ, ꯅꯆꯟꯅꯨꯄꯤꯗꯣ ꯁꯣꯝꯗꯒ ꯂꯥꯛꯄ ꯎꯕ꯭ꯔꯥ ꯍꯥꯏꯕ ꯋꯥꯅꯤ ꯅꯣꯏꯕꯣ?" ꯆꯥꯎꯕꯅ, "ꯑꯁꯨꯛ ꯃꯝꯂꯀꯥꯟꯁꯤꯗ ꯃꯥꯕꯣ? ꯏꯗꯣꯝꯆꯥ, ꯃꯥꯒꯤ ꯈ꯭ꯋꯥꯏ ꯁꯣꯏꯔꯣꯏꯗꯕ ꯋꯥ ꯑꯝꯇ ꯇꯥꯟꯅꯍꯧꯁꯤ꯫ ꯃꯌꯨꯝ ꯄꯥꯟꯗ꯭ꯔꯤ ꯃꯈꯩ ꯃꯥ ꯁꯨꯃꯥꯏꯅ ꯁꯨꯝ ꯇꯧꯔꯒ ꯂꯩꯔꯅꯤ꯫ ꯀꯅꯥꯅ ꯄꯥꯝꯕꯤꯗꯧꯔꯤꯒꯦ ꯆꯦꯜꯂꯨꯔꯕꯤꯕꯣ?" ꯇꯣꯝꯕꯅ, "ꯏꯗꯣꯝꯆꯥ, ꯑꯗꯨꯃꯥꯏꯅ ꯂꯣꯏꯅ ꯈꯟꯕ ꯅꯤꯄꯥꯁꯨ ꯂꯩꯄꯣꯟꯇꯦꯗ꯫" "ꯍꯣꯏꯅꯦ, ꯍꯣꯏꯅꯦ, ꯅꯣꯏꯅ ꯍꯥꯏꯔꯤꯕꯗꯨ ꯆꯨꯝꯃꯤ꯫ ꯑꯗꯣ ꯅꯣꯏ ꯅꯆꯤꯟ ꯅꯅꯥꯎꯁꯨ ꯄꯥꯈꯪ ꯉꯥꯛꯇꯅꯤ꯫ ꯅꯣꯏꯕꯨ ꯅꯆꯟꯅꯨꯄꯤꯗꯣ ꯄꯥꯝꯒꯗ꯭ꯔꯣ?" ꯃꯣꯏ ꯑꯍꯨꯝꯗꯨ ꯇꯨꯃꯤꯟꯅ ꯑꯃꯒ ꯑꯃꯒ ꯌꯦꯡꯅꯔꯒ ꯂꯩ꯫ ꯃꯅꯤꯡꯗ ꯃꯩꯇꯥꯜ ꯇꯥꯔꯕ ꯃꯩ ꯑꯃꯁꯨ ꯆꯥꯛꯂꯤ ꯆꯥꯛꯂꯤ ꯃꯩꯈꯨ ꯀꯥꯔꯤ꯫ ꯃꯣꯏ ꯑꯍꯨꯝꯅ ꯃꯩ ꯇꯤꯛꯂꯝꯕꯒꯤ꯫ ꯂꯤꯛꯂꯥꯅ, "ꯅꯣꯏꯁꯨ ꯇꯨꯀꯠꯆꯔꯕ꯭ꯔꯥ ꯅꯆꯟꯅꯨꯄꯤꯗꯣ ꯍꯧꯖꯤꯛꯇꯤ? ꯋꯥꯍꯪꯁꯤꯒꯤ ꯄꯥꯎꯈꯨꯝ ꯐꯥꯎꯕ ꯄꯤꯕ ꯍꯪꯒꯣꯏꯔꯛꯂꯕ꯭ꯔꯥ?" ꯆꯥꯎꯕꯅ ꯇꯞꯅ, "ꯏꯗꯣꯝꯆꯥꯒꯤ ꯋꯥꯈꯜꯗꯣ ꯁꯦꯔꯥꯟꯅꯔꯦ ꯏꯗꯣꯝꯆꯥ꯫ ꯑꯩꯈꯣꯏ ꯑꯍꯨꯝꯅ ꯌꯦꯡꯅꯔꯤꯕꯁꯦ, ꯑꯩꯈꯣꯏ ꯑꯍꯨꯝꯁꯦ ꯊꯣꯏꯕꯤꯆꯥꯕꯨ ꯂꯣꯏꯅ ꯄꯥꯝꯖꯕ꯫ ꯍꯥꯏꯗꯤ, ꯉꯁꯥꯏꯈꯩ ꯃꯩ ꯇꯤꯛꯑꯒ ꯋꯥꯔꯤ ꯁꯥꯕꯗ ꯊꯣꯏꯕꯤꯆꯥꯒꯤ ꯋꯥꯔꯤ ꯉꯥꯛꯇ ꯁꯥꯏ ꯍꯥꯏꯇꯥꯔꯦꯅꯦ꯫ ꯃꯩꯒ ꯆꯥꯛꯐꯝ ꯈꯪꯕ ꯅꯠꯇꯦꯗ꯫ ꯑꯃꯅ ꯃꯩ ꯑꯃꯨꯛ ꯁꯦꯝꯅꯤ, ꯑꯃꯅ ꯃꯩ ꯑꯃꯨꯛ ꯁꯦꯝꯃꯛꯀꯅꯤ꯫ ꯆꯤꯡꯃꯤ ꯅꯨꯄꯤ ꯑꯃꯅ ꯍꯥꯏꯌꯦꯗꯣ, ꯃꯩꯇꯩ ꯂꯥꯛꯑꯗꯤ ꯃꯩ ꯆꯥꯔꯣꯏꯅ, ꯑꯃꯅ ꯑꯃꯨꯛ ꯑꯣꯠ, ꯑꯃꯅ ꯑꯃꯨꯛ ꯑꯣꯠ꯫" ꯇꯣꯝꯕꯅ, "ꯆꯥꯎꯕ, ꯀꯔꯤ ꯋꯥꯔꯤꯅꯣ ꯑꯗꯨꯗꯤ? ꯍꯧꯕꯅ ꯊꯣꯏꯕꯤꯆꯥꯒꯤ ꯋꯥꯔꯤꯅ ꯍꯧꯈ꯭ꯔꯒ ꯆꯤꯡꯃꯤꯔꯣꯝꯗ ꯂꯥꯛꯏꯁꯤꯅ?" ꯂꯤꯛꯂꯥꯅ, "ꯍꯣꯏ, ꯍꯣꯏ, ꯁꯤꯅꯤ ꯋꯥꯔꯤ ꯊꯩꯗꯣꯛꯄ ꯍꯥꯏꯔꯤꯁꯤ, ꯇꯣꯝꯕ꯫" ꯏꯕꯣꯝꯆꯥꯅ, "ꯏꯗꯣꯝꯆꯥ, ꯋꯥꯁꯦ ꯑꯇꯩ ꯀꯩꯁꯨꯒꯤ ꯅꯠꯇꯦꯗ꯫ ꯁꯦꯡꯅ ꯍꯥꯏꯖꯔꯕꯗ ꯊꯣꯏꯕꯤꯆꯥꯗꯣ ꯏꯆꯤꯜ ꯏꯅꯥꯎ ꯐꯥꯏꯕꯣꯛ ꯑꯩꯈꯣꯏ ꯑꯍꯨꯝꯅ ꯂꯣꯏꯅ ꯄꯥꯝꯕ ꯍꯥꯏꯇꯥꯔꯦ꯫ ꯑꯗ ꯊꯣꯏꯕꯤꯆꯥꯒꯤ ꯃꯔꯝꯗꯒꯤ ꯑꯃꯨꯛ ꯐꯨꯅꯔꯛꯀꯗ꯭ꯔꯥ ꯁꯤꯒꯤ ꯋꯥꯅꯤ ꯑꯩꯈꯣꯏ ꯑꯍꯨꯝꯁꯦ꯫" ꯇꯣꯝꯕꯅ, "ꯃꯔꯩꯕꯨ ꯇꯧꯔꯛꯂꯣꯏ ꯍꯥꯏꯔꯗꯤ ꯊꯣꯏꯕꯤꯆꯥꯗꯣ, ꯏꯗꯣꯝꯆꯥ, ꯑꯩꯁꯦ ꯏꯗꯣꯝꯆꯥꯒꯤ ꯅꯃꯥꯛ ꯅꯤꯄꯥ ꯍꯦꯛꯇ ꯑꯣꯏꯕꯤꯔꯣ꯫ ꯅꯃꯥꯛꯅ ꯍꯦꯛꯇ ꯈꯨꯔꯨꯝꯖꯔꯤ ꯏꯅꯦꯝꯄꯣꯛ ꯍꯥꯏꯗꯅ, ꯑꯩ ꯍꯦꯛꯇ ꯄꯥꯛꯊꯖꯔꯒꯦ ꯏꯅꯦꯝꯄꯣꯛ꯫" ꯂꯤꯛꯂꯥꯒꯤ ꯇꯨꯡꯗꯒꯤ ꯂꯦꯝꯕꯅ, "ꯏꯃꯥ, ꯀꯔꯤꯅꯣ? ꯂꯩꯕꯨꯡꯁꯤꯗ ꯅꯇꯣꯝꯇ ꯂꯦꯞꯄꯒ ꯀꯅꯥꯗ ꯌꯦꯡꯉꯒ ꯋꯥꯔꯤ ꯁꯥꯔꯤꯅꯣ?" ꯂꯤꯛꯂꯥꯗꯨ ꯈꯪꯄ꯭ꯔꯦꯛ ꯈꯪꯅ, "ꯍꯥ? ꯀꯔꯤ ꯍꯥꯏꯕ ꯑꯆꯧꯕ? ꯏꯆꯦ ꯊꯤꯕ ꯆꯠꯈ꯭ꯔꯒ ꯁꯤꯗ ꯂꯦꯞꯄꯒ ꯂꯩꯔꯝꯃꯤꯁꯦ ꯀꯔꯤ ꯇꯧꯔꯒꯦ ꯍꯥꯏꯕꯅꯤ? ꯂꯥꯛꯑꯣ, ꯌꯨꯝꯗ ꯍꯟꯅꯅꯕ ꯇꯧꯔꯁꯤ꯫ ꯑꯇꯣꯞꯄ ꯅꯨꯄꯥ ꯈꯪꯅꯔꯒ ꯆꯦꯜꯂꯝꯕꯁꯨ ꯌꯥꯏ꯫ ꯂꯥꯛꯑꯣ ꯏꯃꯥ, ꯆꯠꯂꯁꯤ꯫" ꯂꯤꯛꯂꯥꯗꯨ ꯏꯉꯛ ꯉꯛꯅ, "ꯁꯤꯗ ꯅꯣꯏ ꯇꯥꯗ ꯐꯥꯏꯕꯣꯛ ꯑꯍꯨꯝꯗꯣ ꯃꯩ ꯇꯦꯛꯂꯒ ꯑꯩꯒ ꯋꯥꯔꯤ ꯁꯥꯟꯅꯔꯝꯕꯅꯤꯅꯦ ꯑꯆꯧꯕ꯫" "ꯐꯥꯏꯕꯣꯛ ꯑꯍꯨꯝ ꯍꯥꯏꯗꯤ ꯀꯅꯥꯅꯣ ꯏꯃꯥ?" "ꯇꯣꯝꯕꯒ ꯆꯥꯎꯕꯒ ꯏꯕꯣꯝꯆꯥꯒꯗꯣ꯫" "ꯑꯁ, ꯏꯃꯥ, ꯑꯩ ꯀꯣꯛꯀ ꯉꯥꯎꯁꯤꯜꯂꯛꯑꯦꯗ꯫ ꯑꯩꯈꯣꯏ ꯂꯩꯀꯥꯏꯗ ꯐꯥꯏꯕꯣꯛ ꯂꯩꯇꯦ, ꯇꯣꯝꯕ ꯆꯥꯎꯕ ꯏꯕꯣꯝꯆꯥꯁꯨ ꯂꯩꯇꯦ꯫ ꯌꯨꯝꯁꯤꯗ ꯇꯧꯔꯤꯕꯁꯤꯡꯁꯦ, ꯑꯁ, ꯂꯥꯛꯑꯣ, ꯍꯟꯅꯅꯕ ꯇꯧꯔꯁꯤ ꯂꯥꯛꯑꯣ꯫ ꯂꯩꯕꯨꯡꯁꯤꯗ ꯃꯤꯁꯨ ꯂꯩꯇꯦ, ꯃꯩꯁꯨ ꯊꯥꯗꯦ, ꯀꯅꯥꯝꯇ ꯂꯩꯇꯦ꯫ ꯂꯥꯛꯑꯣ, ꯅꯈꯨꯠꯇꯨ ꯄꯤꯔꯛꯑꯣ, ꯂꯥꯛꯑꯣ ꯌꯥꯔꯦ꯫" ꯂꯤꯛꯂꯥꯅ ꯃꯈꯨꯠꯇꯨ ꯊꯥꯡꯒꯠꯂꯒ ꯂꯦꯝꯕꯗ ꯄꯤ, ꯑꯗꯨꯕꯨ ꯂꯦꯝꯕꯗꯤ ꯂꯩꯇꯦ ꯂꯤꯛꯂꯥꯒꯤ ꯃꯅꯥꯛꯇ꯫ ꯂꯤꯛꯂꯥꯗꯨ ꯋꯥꯈꯜ ꯈꯪꯇꯥ ꯇꯥꯔꯛꯄꯒꯨꯝꯅ, "ꯍꯦ, ꯀꯩꯅꯣ ꯑꯩꯅ ꯇꯧꯔꯤꯁꯤꯕꯣ? ꯀꯩꯅꯣ ꯑꯩꯅ ꯎꯔꯤꯕ ꯃꯌꯥꯝꯁꯤꯅ?" ꯁꯣꯝꯗ ꯈꯣꯏꯗꯥꯕꯗꯨ ꯃꯆꯦꯒ ꯂꯝꯕꯤꯗ ꯂꯥꯛꯂꯤ꯫ ꯈꯣꯏꯗꯥꯕꯗꯨ ꯃꯩꯅꯝ ꯑꯃ ꯄꯥꯏꯅ ꯄꯥꯏꯅ ꯃꯆꯦ ꯊꯣꯏꯕꯤꯆꯥꯗ ꯌꯥꯝ ꯀꯤꯅ ꯌꯦꯡꯅ ꯌꯦꯡꯅ ꯆꯠꯂꯤ꯫ ꯊꯣꯏꯕꯤꯆꯥꯒꯤ ꯑꯣꯏꯔꯣꯝꯗ ꯈꯣꯏꯗꯥꯕꯗꯨ ꯃꯆꯦꯗ ꯌꯦꯡꯂꯒ, "ꯏꯆꯦ, ꯅꯪꯒꯤ ꯃꯤꯠ ꯈꯨꯌꯦꯡꯗꯣ ꯑꯩ ꯀꯤꯌꯦ꯫ ꯃꯃꯥꯡꯂꯣꯝꯗ ꯑꯗꯨꯝ ꯌꯦꯡꯉꯒ ꯆꯠꯀꯅꯣꯕ꯫ ꯑꯩꯉꯣꯟꯗ ꯑꯃꯨꯛ ꯈꯔ ꯈꯔ ꯌꯦꯡꯉꯛꯑꯣ꯫ ꯃꯤꯠꯅꯦꯅ ꯀꯨꯞꯁꯨ ꯀꯨꯞꯇꯦ, ꯃꯃꯥꯡꯂꯣꯝꯗ ꯑꯗꯨꯝ ꯌꯦꯡꯉꯒ ꯇꯨꯃꯤꯟꯅ ꯆꯨꯝꯗ꯭ꯔꯤꯡ ꯑꯗꯨꯝ ꯆꯠꯂꯤ꯫ ꯈꯨꯠꯁꯨ ꯑꯃꯠꯇ ꯍꯥꯏꯗꯦ꯫" ꯊꯣꯏꯕꯤꯆꯥꯗꯨ ꯃꯃꯤꯠꯇꯨ ꯁꯨꯡꯀꯨꯞ ꯀꯨꯞꯇꯕꯤꯗ ꯆꯠꯅ ꯆꯠꯅ ꯃꯃꯥꯡꯗ ꯌꯦꯡꯂꯒ ꯃꯆꯤꯟꯕꯥꯟꯗꯨ ꯇꯞꯅ ꯆꯤꯡꯂꯒ ꯅꯣꯛꯂꯛꯄ ꯍꯧꯔꯛꯏ꯫ ꯑꯗꯨꯒ ꯈꯣꯏꯗꯥꯕꯗ ꯇꯞꯅ ꯑꯃꯨꯛ ꯌꯦꯡꯂꯛꯏ ꯆꯠꯅ ꯆꯠꯅ꯫ ꯊꯣꯏꯕꯤꯆꯥꯗꯨ ꯆꯠꯅ ꯆꯠꯅ ꯈꯣꯏꯗꯥꯕꯗ ꯌꯥꯝ ꯍꯩꯅꯗꯕ ꯈꯣꯟꯊꯣꯛ ꯑꯃꯗ, "ꯑꯩꯒꯤꯅꯤ ꯏꯕꯨꯡꯉꯣ꯫" ꯈꯣꯏꯗꯥꯕꯗꯣ ꯃꯆꯦꯒꯤ ꯈꯨꯅꯣꯛꯇꯣ ꯌꯥꯝ ꯍꯪꯒꯣꯏꯕ ꯑꯃ ꯐꯥꯎꯅ ꯀꯤꯔꯝꯃꯤ꯫ ꯈꯣꯏꯗꯥꯕꯅ, "ꯏꯆꯦ, ꯌꯥꯔꯦ, ꯃꯃꯥꯡꯗ ꯑꯗꯨꯝ ꯌꯦꯡꯒ ꯆꯠꯄꯤꯔꯣ ꯌꯥꯔꯦ꯫" "ꯑꯩꯗꯤ ꯅꯪꯉꯣꯟꯗ ꯌꯦꯡꯉꯒ ꯑꯗꯨꯝ ꯆꯠꯀꯅꯤ꯫" "ꯅꯪ ꯑꯩꯉꯣꯟꯗ ꯌꯦꯡꯉꯒ ꯆꯠꯇꯣꯏ ꯑꯣꯏꯔꯗꯤ, ꯅꯣꯏꯗꯣ ꯅꯣꯛꯀꯅꯣꯕ ꯏꯆꯦ꯫" ꯑꯩꯅ ꯅꯣꯛꯄꯁꯦ ꯌꯥꯝ ꯊꯤꯔꯕ꯭ꯔꯣ? ꯍꯥ? ꯊꯤꯕ ꯅꯠꯇꯤꯌꯦ, ꯀꯤꯌꯦꯕ ꯏꯆꯦ꯫ ꯀꯞꯀꯅꯨ, ꯚꯨꯠꯅ ꯇꯥꯅꯤ꯫ ꯏꯆꯦ, ꯅꯪ ꯅꯇꯣꯝꯇ ꯂꯥꯛꯍꯧꯔꯣ꯫ ꯑꯩ ꯆꯦꯜꯂꯦ, ꯏꯆꯦ, ꯑꯩ ꯆꯦꯜꯂꯦ꯫ ꯆꯦꯜꯂꯣ, ꯑꯩ ꯇꯥꯟꯅꯔꯛꯀꯦ, ꯑꯩ ꯇꯥꯟꯅꯔꯛꯀꯦ, ꯆꯦꯜꯂꯣ꯫ ꯇꯥꯟꯅꯔꯛꯀꯅꯣꯕ, ꯏꯆꯦ꯫ ꯅꯪ ꯃꯃꯥꯡꯗ ꯆꯠꯂꯣ ꯑꯗꯨꯗꯤ꯫ ꯅꯪ ꯃꯃꯥꯡꯗ ꯆꯠꯂꯣꯕ, ꯏꯆꯦ꯫ ꯍꯣꯏ, ꯆꯠꯄꯗꯤ ꯆꯠꯀꯦ꯫ ꯑꯩ ꯅꯪꯒꯤ ꯃꯥꯡꯗ꯫ ꯑꯗꯣ, ꯃꯥꯏꯁꯤꯗꯤ ꯅꯪꯉꯣꯟꯗ ꯑꯗꯨꯝ ꯂꯩꯁꯤꯜꯂꯛꯀꯦꯀꯣ, ꯉꯛꯁꯝꯁꯦ꯫ ꯏꯃꯥ, ꯑꯩ ꯑꯃꯨꯛꯇ ꯂꯧꯕ ꯂꯥꯛꯑꯣ, ꯏꯃꯥ꯫ ꯑꯩ ꯌꯥꯝ ꯀꯤꯌꯦꯕ ꯏꯆꯦꯁꯦ ꯉꯁꯤꯗꯤ꯫ ꯃꯤꯀꯨꯞ ꯑꯃꯒꯤ ꯃꯇꯨꯡꯅꯤ ꯈꯣꯏꯗꯥꯕꯅ ꯂꯝꯕꯤꯗ ꯆꯦꯜꯂꯤꯕꯗꯨ꯫ ꯑꯗꯨꯒ ꯊꯣꯏꯕꯤꯆꯥꯅ ꯈꯣꯏꯗꯥꯕꯒꯤ ꯃꯇꯨꯡꯗ ꯅꯣꯛꯐꯦꯠ ꯇꯧꯅ ꯃꯌꯥꯗꯨ ꯎꯠꯂꯒ ꯈꯣꯏꯗꯥꯕꯒꯤ ꯃꯇꯨꯡꯗ ꯐꯅꯦꯛꯇꯨꯒ ꯆꯧꯀꯥꯟ ꯆꯧꯀꯥꯟ ꯀꯥꯜꯂꯒ ꯋꯥ ꯑꯃꯠꯇ ꯉꯥꯡꯗꯕꯤꯗ ꯇꯥꯟꯅꯔꯛꯂꯤ꯫ ꯈꯣꯏꯗꯥꯕꯗꯨ ꯃꯇꯨꯡꯗ ꯑꯃꯨꯛꯇ ꯐꯥꯎꯕ ꯌꯦꯡꯗꯅ ꯀꯞꯄꯒ ꯆꯦꯜꯂꯤ ꯃꯌꯨꯝ ꯌꯧꯅꯅꯕ꯫ ꯊꯣꯡꯒꯥꯜꯗ ꯂꯦꯝꯕꯅ ꯈꯣꯏꯗꯥꯕꯗꯨ ꯏꯁꯤꯡ ꯊꯥꯗꯅ ꯂꯥꯛꯅꯔꯤ꯫ ꯑꯗꯨꯒ ꯂꯤꯛꯂꯥꯅ ꯊꯣꯏꯕꯤꯆꯥꯗꯨ ꯆꯩ ꯑꯃ ꯄꯥꯏꯔꯒ ꯁꯨꯃꯥꯡꯗ ꯇꯥꯟꯅꯔꯤ ꯅꯨꯃꯤꯗꯥꯡ ꯑꯗꯨꯗ꯫ "ꯑꯗꯨꯛ ꯌꯥꯝꯅ ꯃꯊꯣꯡ ꯆꯥꯗꯕ, ꯑꯁꯨꯛ ꯌꯥꯝꯅ ꯀꯤꯒꯟꯈ꯭ꯔꯕ ꯑꯉꯥꯡꯁꯤꯗꯕꯨ ꯅꯪꯕꯨ ꯉꯥꯎꯔꯕ꯭ꯔꯥ ꯍꯥꯏꯕꯅꯤ, ꯑꯗꯨꯃꯥꯏꯅ ꯂꯥꯛꯅꯔꯤꯕꯗꯨꯕꯣ, ꯍꯥ?" ꯊꯣꯏꯕꯤꯆꯥꯗꯨ ꯆꯦꯟꯅ ꯆꯦꯟꯅ, "ꯏꯃꯥ, ꯑꯩ ꯃꯇꯨꯡ ꯇꯧꯔꯔꯣꯏꯕꯁꯦ, ꯃꯇꯨꯡ ꯇꯧꯔꯔꯣꯏꯕ꯫ ꯃꯥꯗꯤ ꯑꯩꯉꯣꯟꯗ ꯚꯨꯠꯀ ꯆꯠꯃꯤꯟꯅꯕꯗꯧꯅ ꯑꯗꯨꯝ ꯇꯧꯔꯛꯄꯗꯨꯗ ꯃꯁꯤꯗꯤ ꯂꯛꯅꯔꯒꯦꯅ ꯂꯛꯅꯕꯅꯦꯕ꯫ ꯁꯦ, ꯌꯥꯔꯦꯕ ꯏꯃꯥ꯫ ꯂꯥꯎ, ꯅꯪ ꯅꯆꯩꯁꯤꯅ ꯑꯃꯨꯛꯇ ꯀꯜꯍꯧꯒꯦꯅꯦꯍꯦ ꯅꯪ꯫" ꯂꯦꯝꯕꯅ ꯈꯣꯏꯗꯥꯕꯗꯨ ꯄꯝꯂꯒ ꯊꯥꯡꯖꯤꯜꯂꯛꯏ꯫ "ꯄꯦꯜꯂꯦ, ꯄꯨꯡ ꯄꯦꯟꯅꯤ ꯄꯦꯜꯂꯦ ꯑꯩ꯫ ꯈꯣꯡꯕꯥꯜꯗ ꯂꯤꯟ ꯑꯃꯨꯛ ꯅꯦꯠꯂꯨ, ꯏꯃꯥꯅ ꯂꯥꯏ ꯑꯃꯨꯛ ꯑꯣꯛꯅ, ꯇꯥꯏꯔꯦꯟ ꯄꯨꯡꯃꯥꯏ ꯃꯅꯥ ꯑꯃꯨꯛ ꯈꯤꯛꯂꯒ ꯋꯥꯈꯜ ꯇꯥꯔꯛꯂꯤꯅꯤ꯫ ꯏꯄꯜ ꯃꯥꯏꯕ ꯁꯦꯂꯨꯡꯅ ꯂꯩꯄꯨꯡꯗ ꯊꯦꯡꯅꯗꯅ ꯏꯃꯥꯁꯦ ꯌꯨꯡꯉꯒ ꯂꯦꯞꯄ ꯂꯩꯔꯝꯃꯦꯅ ꯂꯩꯄꯨꯡ ꯃꯊꯛꯇ꯫ ꯂꯩꯄꯨꯡ ꯃꯊꯛꯇ ꯂꯩꯕ ꯄꯨꯈ꯭ꯔꯤꯗꯨꯒꯤ ꯃꯄꯥꯟꯗ ꯍꯧꯕ ꯇꯥꯏꯔꯦꯟꯗꯣ ꯊꯦꯛꯂꯒ, ꯏꯁꯤꯡ ꯊꯦꯛꯂꯒ ꯋꯥꯈꯜ ꯇꯥꯔꯛꯂꯤꯅꯦ ꯏꯃꯥꯁꯤꯁꯨ꯫" ꯂꯦꯝꯕꯗꯨ ꯈꯣꯏꯗꯥꯕꯗꯨ ꯊꯥꯡꯂꯒ ꯉꯥꯡ ꯉꯥꯡꯗꯅ ꯆꯪꯂꯛꯏ꯫ ꯊꯪꯅꯕ ꯂꯩꯀꯥꯏꯒꯤ ꯏꯃꯨꯡ ꯑꯃꯗꯅꯤ꯫ ꯉꯥꯟꯊꯣꯏꯗꯨ ꯊꯣꯏꯕꯤꯒ ꯌꯥꯝ ꯂꯨꯅ ꯇꯤꯟꯅꯖꯕ, ꯃꯌꯨꯝꯗ ꯍꯜꯂꯛꯇꯅ ꯂꯩꯔꯕꯤ, ꯃꯆꯥ ꯑꯃꯁꯨ ꯌꯥꯎꯔꯕꯤ, ꯃꯔꯥꯏꯕꯛ ꯊꯤꯔꯕꯤ ꯅꯨꯄꯤ ꯑꯃꯅꯤ ꯉꯥꯟꯊꯣꯏ ꯑꯁꯤ꯫ ꯉꯥꯟꯊꯣꯏꯒꯤ ꯃꯕꯨꯡ ꯅꯤꯡꯊꯦꯝ ꯀꯧꯕ ꯑꯃ ꯂꯩ꯫ ꯃꯥꯁꯨ ꯌꯥꯝꯅ ꯀꯤꯒꯟꯕ ꯄꯥꯈꯪꯅꯤ꯫ ꯅꯤꯡꯊꯦꯝꯗꯨ ꯁꯨꯃꯥꯡꯗ ꯅꯨꯡꯁꯥ ꯌꯥꯏꯔꯒ ꯍꯥꯏꯅꯤꯡ ꯀꯟꯅ ꯁꯨꯔꯤ, ꯈꯨꯗꯩ ꯑꯃ ꯁꯦꯠꯂꯒ꯫ "ꯏꯕꯦꯝꯃ, ꯅꯣꯏ ꯊꯣꯏꯕꯤꯆꯥꯗꯨ ꯍꯩꯅꯤꯡ ꯆꯥꯁꯤ ꯀꯧꯔꯨꯆꯣꯗꯅ꯫" ꯉꯥꯟꯊꯣꯏꯁꯨ ꯁꯨꯃꯥꯡꯗ ꯐꯛ ꯑꯃ ꯊꯥꯔꯒ ꯑꯉꯥꯡ ꯃꯕꯨꯛ ꯄꯤꯊꯛꯂꯤ, ꯃꯀꯣꯛꯇ ꯐꯤ ꯑꯃ ꯀꯨꯞꯂꯒ꯫ ꯉꯥꯟꯊꯣꯏꯅ, "ꯅꯪ ꯑꯉꯥꯡ ꯁꯦꯜꯂꯛꯍꯧꯒꯦꯔꯣ ꯑꯗꯨꯗꯤ ꯇꯥꯆꯧ?" "ꯎꯝ, ꯄꯤꯔꯝꯃꯨ, ꯍꯩꯅꯤꯡ ꯏꯟꯒꯦ꯫ ꯍꯦꯔꯥ, ꯊꯣꯏꯕꯤꯆꯥꯗꯣ ꯃꯇꯝ ꯀꯨꯏꯔꯕꯒꯤ ꯇꯨꯡꯗ ꯎꯕꯁꯤꯗ ꯁꯨꯝ ꯅꯣꯏ ꯄꯨꯜꯂꯨ ꯍꯥꯏꯕꯤꯕꯒꯤ ꯋꯥꯅꯤꯗ꯫" "ꯌꯥꯔꯦ, ꯈꯪꯉꯦ ꯇꯥꯆꯧ, ꯂꯩꯁꯥꯕꯤ ꯅꯠꯇꯦꯀꯣ ꯃꯥꯗꯣ꯫" "ꯏꯕꯦꯝꯃ, ꯑꯗꯨꯃꯥꯏ ꯍꯥꯏꯅꯨꯅꯦ꯫ ꯅꯨꯄꯤ ꯅꯣꯏꯕꯨ ꯑꯗꯨꯃꯥꯏꯅ ꯑꯃꯅ ꯑꯃꯕꯨ ꯍꯟꯊꯅ ꯎꯕ ꯇꯧꯒꯅꯨꯅꯦ, ꯀꯩꯗꯧꯕꯒꯦ?" "ꯍꯣꯏ, ꯅꯪ ꯍꯥꯏꯗꯣ ꯆꯨꯝꯃꯤ꯫ ꯑꯋꯥꯡ ꯂꯩꯀꯥꯏꯒꯤ ꯇꯥ ꯑꯃꯨꯕꯗꯣ ꯎꯗꯕ ꯀꯨꯏꯔꯦꯅꯦ ꯑꯩꯗꯤ꯫" "ꯍꯦ, ꯀꯩꯅꯣ ꯅꯪ? ꯃꯤ ꯅꯨꯄꯤ ꯊꯤꯔꯒ ꯀꯥꯏꯅꯈ꯭ꯔꯕꯗꯣ ꯍꯪꯉꯤ ꯀꯩꯒꯤꯅꯣ, ꯍꯥ?" "ꯑꯣ, ꯀꯩꯒꯤꯅꯣ ꯅꯨꯄꯥ ꯃꯁꯦꯟꯅ ꯅꯨꯄꯥꯕꯨ ꯑꯗꯨꯛ ꯍꯟꯊꯅ ꯌꯦꯡꯂꯤꯗꯨꯕꯣ? ꯃꯥ ꯅꯨꯄꯤ ꯊꯤꯔꯁꯨ ꯅꯨꯄꯥ ꯅꯠꯇ꯭ꯔꯣ? ꯅꯨꯄꯥ ꯅꯣꯏꯕꯨ ꯑꯃꯅ ꯑꯃꯕꯨ ꯍꯟꯊꯅ ꯎꯕ ꯇꯧꯅꯒꯅꯨꯅꯦ ꯅꯣꯏꯕꯣ꯫ ꯃꯔꯩ ꯌꯦꯠꯆꯔꯤꯕ ꯀꯥꯏꯗꯣ ꯑꯣꯏꯔ ꯃꯥꯜꯂꯦꯅꯦ꯫ ꯅꯨꯄꯥꯒ ꯅꯨꯄꯤꯒ ꯌꯥꯝ ꯈꯦꯠꯅꯩꯅꯦ ꯑꯉꯥꯎꯕꯤꯌꯥ꯫ ꯑꯗꯣ ꯅꯪ ꯍꯟꯈ꯭ꯔꯅꯨ ꯏꯕꯦꯝꯃ꯫ ꯅꯄꯨꯔꯣꯏꯕꯗꯣ ꯃꯇꯣꯝꯇ ꯃꯇꯝ ꯈꯔ ꯂꯩꯖꯁꯅꯨ꯫ ꯃꯃꯥ ꯃꯄꯥꯅ ꯐꯖꯅ ꯋꯥꯔꯛꯈꯤꯁꯅꯨ꯫" "ꯀꯔꯤ? ꯉꯍꯥꯟꯗꯅ ꯍꯟꯅꯅꯕ ꯇꯧ ꯍꯥꯏꯔꯒ ꯍꯧꯖꯤꯛꯅ ꯀꯩꯗꯧꯔꯕ? ꯀꯣꯛꯇꯤ ꯐꯖꯅ ꯁꯥꯟꯅꯔꯦꯅꯦ ꯍꯥ?" "ꯑꯄꯥꯝꯕ ꯅꯨꯄꯤ ꯐꯪꯒꯦ ꯍꯥꯏꯔꯕꯗꯤ ꯀꯣꯛꯁꯨ ꯈꯔ ꯁꯥꯟꯅꯕ ꯇꯥꯕꯅꯤꯅꯦ꯫" "ꯑꯁ, ꯑꯁ, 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 ꯃꯤꯠꯇ ꯍꯩꯅꯤꯡ ꯆꯣꯡꯈ꯭ꯔꯦꯅꯦ, ꯍꯩꯅꯤꯡ ꯆꯣꯡꯈ꯭ꯔꯦ꯫ ꯑꯁ, ꯏꯕꯦꯝꯃ, ꯏꯕꯦꯝꯃ, ꯏꯁꯤꯡ ꯈꯤꯇ ꯄꯨꯔꯛꯎ ꯍꯦ꯫ ꯑꯁ, ꯁꯤꯗꯤ ꯌꯥꯗ꯭ꯔꯦ꯫ ꯀꯔꯥꯏ, ꯏꯁꯤꯡ ꯈꯤꯇ ꯄꯨꯔꯛꯎꯅꯦ ꯍꯦ꯫ ꯑꯁ꯫" ꯊꯣꯏꯕꯤꯅ, "ꯁꯦ, ꯏꯁꯤꯡꯁꯤꯗ ꯂꯩꯔꯦ꯫" ꯅꯤꯡꯊꯦꯝꯗꯨ ꯃꯃꯤꯠ ꯑꯅꯤꯗꯨ ꯅꯣꯏꯔꯒ, "ꯀꯔꯥꯏ, ꯌꯥꯝ ꯊꯨꯅ ꯄꯨꯔꯛꯑꯦ ꯏꯁꯤꯡꯁꯦ꯫ ꯏꯕꯦꯝꯃ, ꯑꯁ, ꯌꯥꯗ꯭ꯔꯦꯍꯦ ꯃꯤꯠꯁꯦ꯫" "ꯑꯩ ꯏꯕꯦꯝꯃ ꯅꯠꯇꯤꯌꯦ꯫" "ꯑꯗꯨꯗꯤ ꯅꯨꯄꯤ ꯚꯨꯠꯂꯣ, ꯍꯥ?" "ꯊꯣꯏꯕꯤꯆꯥꯅꯤ ꯇꯥꯆꯧ꯫" ꯅꯤꯡꯊꯦꯝꯗꯨ ꯃꯃꯤꯠꯇꯨ ꯁꯠ ꯂꯥꯎꯅ ꯄꯥꯡꯊꯣꯔꯛꯂꯒ, "ꯍꯥ? ꯊꯣꯏꯕꯤꯆꯥ? ꯍꯦꯔꯥ, ꯑꯩꯉꯣꯟꯗ ꯑꯗꯨꯛ ꯌꯥꯝ ꯎꯁꯤꯠꯇꯕ!" ꯅꯤꯡꯊꯦꯝꯗ ꯏꯁꯤꯡ ꯄꯤꯔꯤꯕꯗꯨ ꯉꯥꯟꯊꯣꯏꯅꯤ꯫ ꯉꯥꯟꯊꯣꯏꯅ, "ꯅꯪ ꯌꯥꯝ ꯋꯥꯕ ꯄꯥꯈꯪ ꯑꯔꯤꯕꯅꯤ ꯅꯪ꯫" "ꯀꯔꯤ? ꯆꯍꯤ 30 ꯁꯨꯕꯗ ꯉꯥꯏꯔꯤꯕ ꯑꯩꯕꯨ ꯑꯔꯤꯕ ꯀꯥꯏꯗꯅꯒ꯫ ꯀꯔꯥꯏ, ꯈꯣꯟꯖꯩꯁꯤꯅ ꯅꯪ꯫ ꯅꯣꯏꯅ ꯅꯌꯨꯝ ꯉꯟꯅ ꯉꯟꯅ ꯄꯥꯟꯊꯣꯛꯅꯔꯒ ꯑꯩꯈꯣꯏꯕꯨ ꯑꯔꯤꯕ ꯆꯤꯡꯍꯟꯕ꯫ ꯅꯣꯏ, ꯅꯣꯏ, ꯅꯣꯏ꯫ ꯇꯥꯆꯧ, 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 ꯑꯩ ꯑꯉꯥꯡ ꯄꯥꯝꯃꯤꯀꯣ, ꯑꯩ ꯑꯉꯥꯡ ꯄꯥꯝꯃꯤ ꯍꯥꯏꯁꯤꯅꯤ꯫ ꯅꯪ ꯀꯥꯏꯗ ꯑꯉꯥꯡ ꯄꯝꯃꯤꯕ? ꯍꯥ? ꯑꯉꯥꯡ ꯄꯝꯂꯝꯗ꯭ꯔꯦ ꯑꯩꯁꯦ꯫ ꯁꯣꯝꯗ ꯁꯨꯃꯥꯡ ꯄꯨꯟꯕ ꯌꯨꯝ ꯑꯃꯒꯤ ꯃꯥꯡꯒꯣꯟꯗ ꯅꯨꯄꯤ ꯃꯧ ꯑꯃ ꯂꯦꯞꯂꯒ ꯃꯆꯤꯟ ꯃꯅꯥꯎ ꯐꯥꯒꯤ ꯇꯧꯅꯔꯤꯗꯨ ꯌꯦꯡꯂꯒ ꯅꯨꯄꯤꯗꯨ ꯃꯈ꯭ꯋꯥꯡ ꯃꯦꯠꯂꯒ ꯈꯣꯟꯗꯣꯝꯕꯤꯅ, "ꯍꯜꯂꯛꯄꯤꯅ ꯋꯥꯏ ꯆꯥꯏꯔꯦ꯫ ꯁꯨꯝꯖꯤꯠ ꯑꯃ ꯇꯧꯔꯒꯅꯦ, ꯐꯖꯅ ꯁꯦꯡꯅ ꯑꯝꯇ ꯁꯤꯠꯇꯣꯛꯇꯕ ꯌꯥꯔꯣꯏꯗꯧꯔꯤ꯫" ꯅꯣꯡꯌꯥꯏꯗꯨ ꯃꯈꯨꯠꯇꯨ ꯈꯨꯗꯩ ꯃꯆꯤꯗ ꯇꯩꯊꯣꯛ ꯇꯩꯊꯣꯛꯂꯒ ꯊꯣꯔꯛꯏ ꯏꯃꯨꯡꯗꯒꯤ꯫ "ꯑꯩꯅ ꯆꯥꯛ ꯆꯥꯕ ꯇꯣꯛꯂꯒ ꯌꯥꯔꯛ ꯍꯟꯅꯅꯕ ꯆꯩ ꯃꯇꯦꯛ ꯑꯃꯇ ꯊꯦꯛꯂꯨꯆꯣꯗꯅ ꯍꯥꯏꯔꯒ ꯑꯀꯤꯕ ꯋꯥ ꯑꯃꯨꯛ ꯉꯥꯡ ꯂꯩꯔꯕ꯭ꯔꯥ ꯅꯪꯗꯤ? ꯆꯍꯤꯗꯤ ꯅꯆꯥꯅꯨꯄꯤꯅꯕꯨ ꯍꯜꯂꯝꯅꯤ ꯃꯃꯥ ꯅꯪꯉꯣꯟꯗꯒꯤ꯫" "ꯍꯣ, ꯅꯆꯥꯅꯨꯄꯤꯅ ꯍꯜꯂꯁꯨꯅꯦ, ꯑꯩꯒꯤꯗꯤ ꯏꯆꯥꯅꯨꯄꯤ꯫ ꯅꯆꯥꯅꯨꯄꯤꯅ ꯑꯩꯉꯣꯟꯗꯒꯤ ꯄꯣꯛꯄ ꯍꯜꯂꯕꯁꯨ ꯑꯩꯒꯤꯗꯤ ꯏꯆꯥꯅꯨꯄꯤ ꯊꯣꯛꯂꯦ꯫" ꯅꯣꯡꯌꯥꯏꯗꯨ ꯁꯨꯃꯥꯡ ꯃꯇꯣꯟꯗ ꯂꯦꯞꯂꯒ ꯁꯝꯕꯜꯗꯒꯤ ꯄꯌꯥ ꯃꯇꯦꯛ ꯑꯃ ꯊꯦꯛꯅ ꯊꯦꯛꯅ, "ꯇꯧꯕꯨꯗꯤ ꯅꯪꯁꯨ ꯑꯩꯒꯤ ꯏꯁꯨ ꯅꯨꯄꯤꯒꯨꯝꯕꯅꯤ꯫ ꯏꯇꯨ ꯑꯣꯏꯕꯒꯤ ꯑꯗꯨꯛ ꯏꯇꯩ ꯏꯅꯥꯎ ꯑꯣꯏꯔꯕꯩ ꯋꯥꯅꯤ꯫ ꯀꯔꯥꯏ? ꯃꯣꯔꯥꯗꯣ ꯑꯃꯨꯛꯇ ꯄꯤꯔꯛꯑꯣ, ꯃꯥꯡꯒꯣꯟꯗ ꯂꯩꯔꯤꯕꯗꯣ꯫" "ꯄꯥꯡꯈꯣꯜꯁꯤꯅ ꯁꯤꯈꯤꯕꯁꯤꯅ, ꯁꯤꯈꯤꯕꯁꯤꯅ!" "ꯍꯩ, ꯑꯩꯅ ꯅꯪ ꯂꯧꯔꯤꯕꯁꯦ ꯂꯩꯃꯤꯟꯅꯅꯕ ꯂꯧꯕ ꯅꯠꯇꯦꯀꯣ꯫ ꯆꯥꯛ ꯊꯣꯡꯅꯅꯕ, ꯄꯥꯈꯣꯜ ꯁꯤꯅꯅꯕ, ꯁꯝꯅ ꯍꯥꯏꯔꯕꯗ ꯊꯕꯛ ꯁꯤꯖꯤꯟꯅꯅꯕ ꯂꯧꯔꯤꯕꯅꯤ꯫" "ꯀꯔꯤ? ꯑꯩꯕꯨ ꯊꯕꯛ ꯁꯤꯖꯤꯟꯅꯅꯕ ꯂꯧꯕꯤꯔꯤꯕꯅꯤ ꯍꯥꯏꯕ?" "ꯌꯣꯡ ꯍꯥꯏꯕꯁꯤꯃꯇꯕꯨ ꯀꯔꯤꯗ ꯁꯤꯖꯤꯟꯅꯒꯦ? ꯍꯥ? ꯃꯤꯅ ꯌꯣꯡꯕꯨ ꯀꯔꯤꯗ ꯁꯤꯖꯤꯟꯅꯒꯦꯕ? ꯍꯥ? ꯁꯦꯟꯒ ꯆꯤꯟꯁꯤꯜꯂꯛꯂꯀꯥꯟꯗ ꯉꯛꯇ ꯊꯧꯔꯤ ꯊꯨꯔꯒ ꯂꯝꯕꯤ ꯀꯩꯊꯦꯜꯗ ꯖꯒꯣꯏ ꯁꯥꯍꯜꯂꯒ ꯁꯦꯜꯒ ꯇꯥꯜꯂꯛꯈꯤꯗꯧꯔꯤꯕꯅꯤ ꯑꯩꯗꯤ ꯅꯪꯁꯦ꯫ ꯏꯆꯥꯅꯨꯄꯥ ꯅꯤꯡꯊꯦꯝꯁꯨ ꯌꯣꯡꯅ ꯆꯥꯛ ꯊꯣꯡꯕ ꯆꯥꯕ ꯀꯤꯌꯦꯗꯅꯅꯦ, ꯑꯩꯈꯣꯏ ꯏꯃꯥꯒ ꯕꯥꯖꯤꯒꯅ ꯂꯩꯔꯝꯕ ꯑꯁꯤꯗ ꯂꯩꯈ꯭ꯔꯦ꯫ ꯏꯕꯦꯝꯃꯁꯨ ꯅꯣꯡꯃꯈꯛ ꯁꯤꯗ ꯂꯩꯔꯝꯂꯒ ꯅꯪꯅ ꯀꯔꯤ ꯀꯔꯤꯅꯣ ꯀꯤꯍꯜꯂꯨꯗꯅ ꯑꯅꯤꯔꯛ ꯍꯟꯅ ꯆꯪꯂꯛꯈꯤꯗ꯭ꯔꯦꯗꯅ꯫ ꯅꯆꯥꯅꯨꯄꯤꯁꯦ ꯃꯔꯥꯏꯕꯛ ꯊꯤꯔꯕꯅꯤ, ꯃꯃꯥ ꯑꯇꯣꯝꯕꯤ꯫ ꯅꯪꯁꯨ ꯅꯔꯥꯏꯕꯛ ꯌꯥꯝꯅ ꯊꯤꯔꯕꯤ꯫" "ꯀꯔꯤ? ꯑꯩꯕꯨ ꯀꯔꯤꯗ ꯏꯔꯥꯏꯕꯛ ꯊꯤꯔꯤꯕ? ꯍꯥ? ꯑꯩꯁꯦ ꯍꯜꯂꯛꯂꯒ ꯅꯪꯉꯣꯟꯗ ꯌꯨꯝ ꯑꯃꯨꯛ ꯄꯥꯜꯂꯛꯄ꯭ꯔꯣ? ꯑꯩꯁꯦ ꯃꯧꯔꯣ, ꯑꯣꯛꯇꯕꯤꯔꯣ?" ꯍꯩ, ꯅꯪ ꯌꯣꯡ ꯃꯥꯜꯂꯤꯗꯧ ꯑꯗꯨ ꯍꯥꯏꯕꯅꯤꯅꯦ꯫ ꯅꯪ ꯅꯔꯥꯏꯕꯛ ꯊꯤꯔꯦꯗꯅ ꯑꯩꯅ ꯍꯥꯏꯔꯤꯕꯁꯤꯗꯤ꯫ ꯖꯥꯠ ꯖꯥꯠꯀꯤ ꯋꯥꯈꯜ ꯌꯣꯡ ꯃꯥꯟꯕꯤꯁꯤꯗꯤ꯫" ꯈꯣꯟꯗꯣꯝꯕꯤꯁꯤ ꯅꯤꯡꯊꯦꯝ ꯑꯃꯗꯤ ꯉꯥꯟꯊꯣꯏꯕꯤꯒꯤ ꯃꯃꯥ ꯑꯇꯣꯝꯕꯤꯅꯤ꯫ ꯈꯣꯟꯗꯣꯝꯕꯤ ꯑꯁꯤ ꯆꯍꯤ 20ꯇ ꯃꯉꯥꯏꯔꯤ, ꯑꯗꯨꯒ ꯅꯣꯡꯌꯥꯏꯅ ꯆꯍꯤ 65 ꯁꯨꯔꯦ꯫ ꯅꯣꯡꯌꯥꯏꯒꯤ ꯅꯨꯄꯤ ꯑꯍꯜ ꯃꯈꯅꯥꯎꯗ ꯉꯥ ꯃꯔꯨꯅ ꯌꯨꯔꯒ ꯂꯩꯈꯤꯗꯕꯅꯤ꯫ ꯑꯗꯨꯁꯨ ꯆꯥꯛ ꯆꯥꯈꯣꯝꯗ ꯉꯥ ꯇꯨꯃꯤꯟꯅ ꯐꯨꯝꯂꯒ ꯆꯥꯕꯗ꯫ ꯅꯣꯡꯃ ꯑꯍꯤꯡ ꯅꯣꯡꯌꯥꯏ ꯑꯃꯅꯤ꯫ ꯅꯤꯡꯊꯦꯝꯗꯨ ꯑꯃꯥꯡꯁꯪꯗ ꯅꯣꯛꯐꯦꯠ ꯇꯧꯅ ꯃꯈꯣꯡ ꯍꯥꯝꯂꯤ꯫ ꯊꯣꯏꯕꯤꯆꯥꯒꯤ ꯋꯥꯈꯜ ꯈꯟꯅ ꯈꯟꯅ ꯃꯣꯃꯣꯟ ꯅꯣꯛꯅ ꯈꯗꯥꯡꯗꯨ ꯃꯈꯨꯠ ꯑꯅꯤ ꯀꯥꯔꯛꯇ ꯊꯝꯂꯒ, "ꯆꯦꯜꯂꯨꯕꯕꯨ ꯀꯩꯗꯧꯋꯦꯒꯦ? ꯂꯨꯍꯣꯡꯗ꯭ꯔꯗꯤ ꯂꯩꯁꯥꯕꯤꯅꯤ꯫ ꯃꯥ ꯃꯤꯅꯤ, ꯚꯨꯠ ꯅꯠꯇꯦ꯫ ꯚꯨꯠ ꯍꯥꯏꯁꯤꯗꯤ ꯑꯁꯤꯕ ꯃꯤꯗꯨꯅ ꯑꯣꯟꯕꯗꯨꯅꯤ꯫" ꯅꯤꯡꯊꯦꯝꯗꯨ ꯐꯝꯅ ꯐꯝꯅ ꯅꯣꯛꯂꯤꯉꯩ ꯑꯃꯥꯡꯁꯪꯒꯤ ꯃꯅꯤꯡꯗꯒꯤ ꯑꯀꯤꯕ ꯈꯣꯟꯖꯦꯜ ꯑꯃꯗ, "ꯀꯨ ꯀꯨ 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 ꯀꯨ, ꯀꯨ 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 ꯀꯨ, ꯍꯨ, ꯍꯦꯉꯥ, ꯍꯦꯉꯥ!" ꯅꯤꯡꯊꯦꯝꯗꯨ ꯅꯣꯛꯄ ꯈꯪꯂꯦꯞ ꯂꯦꯞꯂꯒ ꯃꯉꯛꯇꯨ ꯀꯨꯌꯦꯡ ꯌꯦꯡꯉꯤ꯫ ꯃꯃꯤꯠ ꯃꯅꯥꯗꯨ ꯂꯪꯊꯣꯛꯂꯒ, "ꯍꯨ, ꯎꯔꯦꯡ ꯀꯣꯗꯣꯡ ꯅꯠꯇ꯭ꯔꯥ?" ꯅꯤꯡꯊꯦꯝꯗꯨ ꯐꯨꯛ ꯂꯥꯎꯅ ꯍꯧꯒꯠꯂꯛꯂꯒ ꯃꯄꯥꯟꯗ ꯆꯦꯟꯊꯣꯔꯛꯏ꯫ ꯑꯗꯨꯒ ꯃꯄꯥꯟꯗ ꯂꯦꯞꯂꯒ, "ꯏꯃꯥ! ꯑꯩꯈꯣꯏ ꯃꯥꯗꯤ ꯁꯤꯈ꯭ꯔꯦꯀꯣ?" ꯑꯃꯥꯡꯁꯪ ꯃꯅꯤꯡꯗꯒꯤ, "ꯅꯃꯥꯅꯦ ꯀꯧꯔꯤꯁꯦ, ꯅꯃꯥ!" "ꯏꯃꯥꯇꯣꯟ, ꯅꯪꯒꯤꯁꯦ ꯀꯤꯍꯜꯂꯕ ꯀꯥꯏꯗꯨꯔꯣ? ꯇꯟꯗ꯭ꯔꯣ ꯀꯣꯝꯗꯨꯏ ꯃꯅꯤꯡꯗꯨꯗ? ꯀꯤꯗ꯭ꯔꯕ? ꯇꯟꯗ꯭ꯔꯣ? ꯏꯪꯗ꯭ꯔꯣ? ꯋꯥꯗ꯭ꯔꯣ? ꯅꯝꯊꯤꯗ꯭ꯔꯣ? ꯇꯨꯝꯅꯤꯡꯗ꯭ꯔꯣ? ꯏꯀꯥꯏꯗ꯭ꯔꯃꯤ? ꯑꯃꯝꯕꯁꯤꯗ ꯇꯥꯁꯤꯜꯂꯗꯤ ꯇꯧꯖꯔꯨ ꯂꯥꯡꯖꯔꯨꯕ ꯅꯄꯥꯞ ꯃꯌꯥꯝꯗꯣ ꯂꯣꯏꯅ ꯀꯣꯛꯅꯤꯗꯣ꯫ ꯚꯨꯠ ꯁꯥꯗ꯭ꯔꯁꯨꯅꯦ, ꯀꯤ ꯂꯩꯔꯕ ꯁꯛꯇꯨꯗ꯫" ꯉꯥꯏꯍꯥꯛꯇꯤ ꯇꯨꯃꯤꯟꯅ ꯂꯩꯅꯩ ꯃꯣꯏ ꯑꯅꯤꯗꯨ꯫ ꯅꯤꯡꯊꯦꯝꯅ ꯇꯞꯅ ꯑꯃꯨꯛ, "ꯀꯩ ꯀꯥꯟꯗꯕꯗ ꯑꯍꯤꯡꯁꯤꯗ ꯀꯤꯍꯟꯗꯅ, ꯚꯨꯠ ꯁꯥꯗ꯭ꯔꯁꯨ ꯌꯥꯔꯕ ꯁꯛꯇꯨꯗ꯫" ꯅꯤꯡꯊꯦꯝꯗꯨ ꯋꯥꯔꯛꯂꯣꯝꯗ ꯍꯥꯏꯐꯦꯠ ꯌꯦꯡꯂꯝꯂꯒ ꯌꯨꯝꯂꯣꯝꯗ ꯃꯃꯥꯏꯗꯨ ꯁꯠ ꯂꯥꯎꯅ ꯂꯩꯁꯤꯜꯂꯛꯄꯗ, ꯌꯨꯝꯊꯛꯇ ꯃꯁꯝ ꯃꯅꯥ ꯌꯥꯝꯅ ꯁꯥꯡꯕꯤ, ꯃꯁꯥ ꯄꯥꯇ꯭ꯔꯤꯛ ꯄꯥꯅ ꯁꯥꯡꯗꯣꯡ ꯁꯥꯡꯕꯤ ꯅꯨꯄꯤ ꯑꯃ ꯐꯛꯂꯥꯡꯗ ꯌꯥꯟ ꯌꯥꯟꯗꯅ ꯀꯥꯈꯤ꯫ ꯑꯗꯨꯒ ꯅꯨꯄꯤ ꯑꯗꯨꯅ ꯍꯨꯏꯒꯨꯝꯕ ꯑꯆꯧꯕ ꯁꯥ ꯑꯃꯁꯨ ꯐꯤꯕꯝ ꯊꯤꯅ ꯆꯤꯛꯂꯒ ꯄꯨꯈꯠꯈꯤ꯫ ꯅꯤꯡꯊꯦꯝꯗꯤ ꯂꯣꯏꯔꯦ ꯁꯣꯝꯗ, ꯃꯁꯝ ꯃꯅꯥ ꯐꯔ ꯐꯔ ꯍꯥꯏꯔꯒ ꯆꯦꯟꯈꯠꯈ꯭ꯔꯤꯕꯤ ꯅꯨꯄꯤ ꯑꯗꯨ ꯎꯕꯗ ꯅꯤꯡꯊꯦꯝꯗꯨ ꯃꯁꯥꯗꯨ ꯐꯤꯕꯝ ꯑꯃꯗ ꯅꯤꯛꯈ꯭ꯔꯦ꯫ ꯃꯃꯤꯠꯇꯨ ꯌꯨꯝꯊꯛꯇ ꯍꯨꯏꯒꯨꯝꯕ ꯑꯃ ꯆꯤꯛꯂꯒ ꯁꯥꯡꯗ꯭ꯔꯣꯡ ꯁꯥꯡꯅ ꯂꯦꯞꯂꯒ ꯅꯤꯡꯊꯦꯝꯗ ꯌꯦꯡꯂꯒ ꯂꯩꯔꯤꯕ ꯅꯨꯄꯤꯗꯨꯗ ꯌꯦꯡꯂꯒ, ꯅꯤꯡꯊꯦꯝꯗꯨ ꯌꯨꯝꯊꯛꯇ ꯂꯦꯞꯂꯒ ꯃꯉꯣꯟꯗ ꯌꯦꯡꯂꯒ ꯂꯩꯔꯤꯕ ꯅꯨꯄꯤ ꯑꯗꯨꯗ ꯌꯦꯡꯅ ꯌꯦꯡꯅ ꯏꯃꯨꯡꯗ ꯇꯨꯃꯤꯟꯅ ꯃꯃꯤꯠ ꯃꯅꯥ ꯑꯗꯨ ꯆꯞ ꯌꯨꯡꯅ ꯆꯪꯂꯛꯏ꯫ ꯑꯗꯨꯒ ꯐꯃꯨꯡꯗ ꯇꯨꯃꯤꯟꯅ ꯐꯩꯖꯨꯞ ꯑꯗꯨ ꯆꯤꯡꯈꯠꯂꯒ ꯇꯨꯝꯈꯤ꯫ ꯅꯤꯡꯊꯦꯝꯅ ꯅꯥꯗꯨꯅ ꯂꯩꯔꯛꯂꯤꯕꯁꯤ ꯆꯌꯣꯜ ꯑꯃ ꯍꯥꯏꯔꯤ꯫ ꯏꯄꯨ ꯃꯥꯏꯕꯅꯁꯨ ꯃꯈꯜ ꯃꯈꯥ ꯀꯌꯥꯒꯤ ꯂꯥꯏꯁꯣꯟ ꯇꯤꯟꯁꯣꯟ ꯇꯧꯗꯨꯅ ꯐꯒꯠꯂꯛꯅꯅꯕ ꯌꯥꯝꯅ ꯀꯟꯅ ꯍꯣꯠꯅꯔꯤ꯫ ꯊꯣꯏꯕꯤꯆꯥꯒꯤ ꯌꯨꯝꯗꯅꯤ꯫ ꯂꯤꯛꯂꯥꯅ ꯊꯣꯏꯕꯤꯆꯥꯗ, "ꯍꯣꯔꯦꯟ ꯈꯣꯏꯗꯥꯕꯒ ꯆꯠꯂꯨꯔꯣ ꯑꯗꯨꯗꯤ꯫ ꯅꯨꯃꯤꯗꯥꯡ ꯊꯦꯡꯅ ꯍꯜꯂꯛꯀꯅꯨꯀꯣ꯫ ꯂꯥꯏ ꯇꯤꯟ ꯀꯜꯂꯤꯕꯁꯦ ꯀꯤꯌꯨ꯫ ꯌꯨꯝ ꯂꯟꯕꯒꯤꯅꯤ, ꯀꯤꯕꯗꯤ ꯌꯥꯗꯦ꯫ ꯑꯗꯨꯕꯨ ꯑꯃꯝ ꯑꯊꯦꯡꯗꯤ ꯃꯣꯏꯅ ꯉꯝꯈꯤꯅꯤꯀꯣ꯫" ꯈꯣꯏꯗꯥꯕꯗꯨ ꯌꯦꯡꯒꯣꯜꯗ ꯌꯦꯟ ꯃꯆꯤꯟꯖꯥꯛ ꯊꯥꯅ ꯊꯥꯅ, "ꯑꯩꯗꯤ ꯇꯜꯂꯤ, ꯌꯥꯎꯔꯣꯏ꯫ ꯆꯠꯇ꯭ꯔꯤꯀꯥꯟꯗ ꯍꯥꯟꯅ ꯀꯤꯍꯜꯂꯦ꯫" ꯊꯣꯏꯕꯤꯆꯥꯅ, "ꯑꯣ, ꯑꯩꯅ ꯃꯇꯝ ꯀꯨꯏꯔꯕꯒꯤ ꯇꯨꯡꯗ ꯋꯥꯈꯜ ꯈꯔ ꯈꯔ ꯅꯨꯡꯉꯥꯏꯔꯛꯄꯁꯦ ꯅꯣꯏꯗꯤ ꯄꯥꯝꯗ꯭ꯔꯕꯣꯏꯔꯦ?" ꯈꯣꯏꯗꯥꯕꯅ, "ꯅꯨꯄꯥ ꯀꯣꯏꯔꯗꯤ ꯋꯥꯈꯜ ꯅꯨꯡꯉꯥꯏ ꯇꯥꯕ, ꯑꯗꯨꯒ ꯅꯨꯄꯥꯗꯣ ꯅꯥꯔꯗꯤ ꯋꯥꯈꯜ ꯋꯥ ꯇꯥꯕ꯫ ꯏꯃꯥ, ꯅꯆꯥꯅꯨꯄꯥꯁꯦ ꯌꯥꯝ ꯊꯤ ꯀꯤꯕꯒꯤ ꯑꯣꯟꯅ ꯇꯩꯅꯕꯗ ꯌꯥꯝ ꯊꯤꯅꯁꯨ ꯋꯥꯕ ꯑꯣꯏꯔꯦ ꯃꯥꯗꯤ꯫" "ꯋꯥ ꯇꯥꯕꯅꯤ ꯀꯩꯅꯣ꯫ ꯅꯪꯒꯤ ꯅꯨꯄꯥꯗ ꯉꯥꯡꯉꯗꯤ ꯁꯥꯎꯕꯤꯒꯦ ꯇꯧꯏꯅꯦ꯫" "ꯏꯃꯥ, ꯅꯆꯥꯅꯨꯄꯥ ꯃꯤꯀꯤ ꯊꯤꯁꯦ ꯐꯨꯝꯖꯤꯟꯈ꯭ꯔꯒꯦ, ꯚꯨꯠꯅ ꯄꯥꯝꯕꯁꯦ꯫ ꯍꯩ, ꯌꯥꯔꯦ, ꯅꯨꯃꯤꯠ ꯆꯨꯞꯄ ꯚꯨꯠ, ꯚꯨꯠ꯫ ꯇꯝꯅꯔꯕ꯭ꯔꯁꯨ ꯇꯝꯅꯗ꯫" "ꯏꯃꯥ, ꯚꯨꯠ ꯑꯁꯦꯡꯕ ꯎꯒꯦꯗꯤ ꯏꯆꯦꯒꯤ ꯃꯋꯥ ꯍꯣꯏꯗ ꯆꯠꯂꯨ꯫ ꯅꯨꯃꯤꯗꯥꯡꯗ ꯌꯨꯝꯊꯛꯇ ꯁꯥꯡꯗ꯭ꯔꯣꯡ ꯁꯥꯡꯕꯤ, ꯃꯁꯝ ꯃꯅꯥꯀꯗꯣ ꯂꯝꯃꯨꯛ ꯁꯥꯡꯕꯤ ꯅꯨꯄꯤ ꯑꯃ ꯂꯦꯞꯂꯒ ꯂꯝꯕꯤꯗ ꯑꯆꯠ ꯑꯋꯣꯡ ꯌꯦꯡꯉꯒ ꯂꯩ ꯍꯥꯏꯕꯅꯤ꯫" ꯊꯣꯏꯕꯤꯆꯥꯗꯨ ꯁꯥꯎꯔꯒ ꯏꯃꯨꯡꯗ ꯆꯪꯈ꯭ꯔꯦ꯫ ꯅꯨꯡꯊꯤꯜꯅꯤ, ꯉꯥꯟꯊꯣꯏꯒꯤ ꯌꯨꯝꯗꯅꯤ꯫ "ꯂꯥꯛꯑꯣ, ꯀꯤꯔꯅꯨ, ꯆꯪꯂꯛꯑꯣ ꯊꯣꯏꯕꯤ꯫" ꯊꯣꯏꯕꯤꯅ, "ꯀꯔꯤꯅꯣ ꯀꯤꯕ ꯍꯥꯏꯕꯨ ꯉꯥꯟꯊꯣꯏ? ꯑꯩꯅ ꯄꯨꯔꯛꯂꯤꯁꯦ ꯏꯃꯥꯅ ꯄꯤꯔꯛꯄ ꯍꯤꯗꯥꯛꯅꯤ꯫ ꯑꯩꯈꯣꯏꯁꯨ ꯁꯤ ꯂꯣꯏꯅ ꯎꯝꯃꯤ ꯉꯥꯟꯊꯣꯏ꯫ ꯏ ꯁꯥꯒꯠꯂꯗꯤ ꯀꯤꯕ ꯐꯩ ꯍꯥꯏꯅꯕꯅꯤ꯫ ꯏꯪꯕꯁꯦ ꯀꯤꯒꯜꯂꯦ ꯍꯥꯏꯌꯦ ꯑꯩꯈꯣꯏ ꯃꯥꯅ ꯑꯗꯨꯒꯤ꯫" ꯉꯥꯟꯊꯣꯏꯅ ꯊꯣꯏꯕꯤꯆꯥꯗꯒꯤ ꯆꯍꯤ 4 ꯍꯦꯟꯅ ꯍꯜꯂꯤ꯫ ꯑꯗꯨꯕꯨ ꯇꯤꯟꯅꯕꯒꯤ ꯃꯤꯡ ꯀꯧꯅꯕꯅꯤ꯫ ꯉꯥꯟꯊꯣꯏꯅ ꯅꯣꯛꯂꯒ, "ꯍꯣꯏ, ꯍꯣꯏ, ꯑꯩꯈꯣꯏ ꯇꯥꯆꯧꯁꯨ ꯎꯝꯍꯜꯂꯒꯦ ꯑꯗꯨꯗꯤ꯫" ꯏꯃꯨꯡꯗ ꯃꯄꯥ ꯅꯣꯡꯌꯥꯏꯗꯨ ꯅꯤꯡꯊꯦꯝꯒ ꯃꯔꯩ ꯀꯟꯅ ꯇꯧꯅꯔꯛꯏ꯫ ꯅꯤꯡꯊꯦꯝꯅ, "ꯏꯃꯥꯇꯣꯟꯅꯤ ꯈꯪꯉꯦ ꯑꯩꯅ ꯅꯨꯄꯤꯗꯣ ꯕꯥꯖꯤ꯫ ꯏꯃꯥꯇꯣꯟꯒ ꯆꯞ ꯃꯥꯟꯅꯩ꯫ ꯃꯥꯅ ꯐꯛꯂꯥꯡꯗ ꯌꯥꯜꯂ ꯌꯥꯜꯂꯒ ꯀꯥꯈꯤꯕ, ꯐꯛꯂꯥꯡꯗ ꯅꯞꯄꯒ ꯑꯩꯉꯣꯟꯗ ꯃꯉꯛꯇꯣ ꯂꯩꯊꯣꯛꯂꯒ ꯍꯥꯏꯐꯦꯠ ꯌꯦꯡꯂꯝꯕ꯫ ꯏꯃꯥꯇꯣꯟꯒ ꯆꯞ ꯃꯥꯟꯅꯩ ꯕꯥꯖꯤ, ꯃꯥꯟꯅꯩ ꯍꯥꯏꯁꯤꯅꯦ ꯑꯩꯅ꯫" ꯅꯣꯡꯌꯥꯏꯅ, "ꯍꯩ, ꯑꯗꯨꯒꯤ ꯋꯥꯗꯣ ꯅꯃꯥꯇꯣꯟꯅ ꯇꯥꯔꯒ ꯏꯄꯥ ꯏꯆꯥꯅ ꯁꯤꯜꯂꯒ ꯇꯥꯟꯊꯣꯛꯅꯕ ꯂꯥꯂꯣꯡ ꯌꯥꯠꯄ ꯃꯥꯟꯈꯤꯕ ꯇꯥꯔꯦꯅꯦ꯫" "ꯕꯥꯖꯤꯅ ꯎꯍꯧꯗꯕꯒꯤꯅꯦ ꯑꯗꯨꯕꯨꯗꯤ꯫ ꯏꯃꯥꯇꯣꯟꯅꯤ, ꯋꯥ ꯂꯣꯏꯔꯦ ꯑꯩꯒꯤꯗꯤ꯫ ꯏꯃꯥꯇꯣꯟꯅꯤ ꯍꯥꯏꯔꯤꯁꯤꯅꯤ꯫" "ꯅꯃꯥꯇꯣꯟꯗꯤ ꯌꯣꯡ ꯃꯥꯜꯂꯒ ꯅꯪꯅ ꯀꯃꯥꯏꯅ ꯚꯨꯠ ꯃꯥꯜꯂꯦ ꯑꯃꯨꯛ ꯍꯥꯏꯔꯛꯂꯤꯕꯅꯣ? ꯅꯃꯥꯇꯣꯟꯗꯤ ꯌꯣꯡ ꯃꯁꯝ ꯁꯥꯡꯕ ꯃꯥꯟꯕꯅꯤ, ꯄꯤꯛꯇ꯭ꯔꯨ ꯄꯤꯛꯂꯒ꯫" "ꯚꯨꯠ ꯌꯣꯡꯒꯤ ꯋꯥꯔꯤꯁꯦ ꯇꯣꯛꯂꯁꯤꯗ ꯏꯕꯨꯡꯉꯣ꯫ ꯃꯄꯥꯟꯗꯅꯦ ꯅꯨꯄꯤ ꯃꯆꯥ ꯑꯃ ꯂꯥꯛꯂꯤꯕꯁꯦ ꯂꯧꯁꯤꯟꯅꯅꯕ ꯇꯧꯁꯤ꯫ ꯑꯩꯁꯨ ꯄꯥꯝꯃꯤ꯫ ꯌꯨꯝꯁꯦ ꯃꯤ ꯌꯥꯝꯍꯟꯁꯤ꯫ ꯑꯉꯥꯡ 40-50 ꯄꯣꯛꯁꯤ ꯏꯕꯨꯡꯉꯣ꯫" "ꯍꯥ? ꯅꯨꯄꯤ ꯂꯥꯛꯑꯦꯕ? ꯑꯗꯨꯗꯤ ꯊꯣꯏꯕꯤ ꯑꯣꯏꯔꯝꯅꯤ꯫" "ꯑꯣ, ꯕꯥꯖꯤꯅ ꯍꯥꯏꯔꯤꯁꯦ ꯑꯉꯥꯡ 40 ꯑꯃꯒ 50 ꯑꯃꯒ꯫ ꯑꯗꯨꯗꯤ ꯄꯨꯟꯅ ꯑꯉꯥꯡ 90 ꯄꯣꯛꯑꯣ ꯍꯥꯏꯕ꯫ ꯑꯗꯨꯗꯤ ꯆꯍꯤ ꯑꯃꯗ ꯑꯉꯥꯡ ꯑꯅꯤ ꯑꯅꯤ ꯄꯣꯛꯑꯕ꯫" ꯅꯣꯡꯌꯥꯏꯗꯨ ꯇꯨꯃꯤꯟꯅ ꯊꯣꯛꯂꯛꯏ꯫ "ꯄꯣꯠꯁꯦ ꯌꯥꯔꯣꯏꯗꯧꯔꯤꯁꯤꯗꯤ, ꯃꯀꯣꯛꯁꯦ ꯁꯨꯗ꯭ꯔꯪ ꯅꯥꯗ꯭ꯔꯪ ꯑꯃꯗ ꯂꯩꯈ꯭ꯔꯦꯕ꯫" ꯏꯃꯨꯡꯗꯒꯤ ꯅꯤꯡꯊꯦꯝꯅ, "ꯕꯥꯖꯤ, ꯊꯣꯏꯕꯤ ꯂꯥꯛꯑꯗꯤ ꯍꯥꯏꯔꯛꯎꯀꯣ, ꯑꯩ ꯊꯣꯏꯕꯤꯒ ꯂꯣꯛꯇꯥꯛꯇ ꯍꯤ ꯍꯣꯟꯃꯤꯟꯅꯗꯣꯏꯅꯤ꯫" ꯊꯣꯡꯖꯤꯟꯗꯒꯤ ꯅꯣꯡꯌꯥꯏꯅ, "ꯍꯩ, ꯏꯀꯥꯏꯀꯣ, ꯏꯆꯥꯅꯦ ꯍꯥꯏꯕꯗꯤ ꯏꯀꯥꯏ꯫ ꯉꯥꯎꯁꯤꯟꯅꯔꯒ ꯏꯔꯥꯡ ꯇꯧꯕ ꯑꯃ ꯌꯥꯎꯔꯤꯌꯦ ꯁꯛꯁꯦ꯫" "ꯕꯥꯖꯤꯅ ꯏꯀꯥꯏꯕ ꯈꯪꯃꯟꯕꯗꯩꯅꯦ ꯌꯣꯡꯗ ꯃꯁꯝ ꯈꯥꯛꯄ ꯃꯥꯟꯕꯤ ꯑꯃ ꯄꯨꯔꯛꯏꯗꯣ꯫ ꯏꯀꯥꯏꯕ ꯈꯪꯂꯝꯗ꯭ꯔꯗꯤ ꯊꯣꯏꯕꯤ ꯃꯥꯟꯕꯤ ꯐꯪꯗꯧꯕ ꯅꯇꯨꯗꯣ꯫" "ꯑꯉꯥꯎꯕꯒ ꯆꯤꯟꯗꯥ ꯄꯥꯎꯗꯥꯅꯕꯗꯤ ꯉꯥꯎꯗꯕ ꯃꯤꯇ ꯆꯣꯞꯄꯦ ꯑꯗꯨꯅꯤ꯫" ꯅꯤꯡꯊꯦꯝꯅ ꯏꯃꯨꯡꯗ ꯂꯥꯎꯔꯤꯕꯗꯣ ꯃꯄꯥꯜꯗ ꯊꯣꯏꯕꯤꯆꯥꯁꯨ ꯇꯥꯔꯤ꯫ ꯉꯥꯟꯊꯣꯏꯅ, "ꯁꯥꯎꯅꯨꯀꯣ ꯊꯣꯏꯕꯤ, ꯃꯀꯣꯛꯇ ꯈꯔ ꯇꯧꯈ꯭ꯔ ꯃꯥꯜꯂꯦ ꯑꯩꯈꯣꯏ ꯇꯥꯆꯧꯁꯦ꯫ ꯑꯁ, ꯏꯀꯥꯏꯕꯅ ꯂꯣꯏꯔꯦ ꯃꯤꯒꯤ ꯃꯃꯥꯡꯁꯤꯗ꯫" ꯊꯣꯏꯕꯤꯆꯥꯅ, "ꯁꯤꯁꯦ ꯎꯝꯍꯜꯂꯒ ꯐꯕ꯭ꯔꯥ ꯌꯦꯡꯍꯜꯂꯣ ꯑꯗꯨꯗꯤ ꯉꯥꯟꯊꯣꯏ꯫ ꯁꯦ꯫ ꯑꯦ, ꯁꯤꯗꯤ ꯂꯣꯝꯅꯤ ꯀꯩꯅꯣ ꯊꯣꯏꯕꯤ?" "ꯍꯣꯏ, ꯑꯗꯣ ꯑꯩꯗꯤ ꯃꯃꯤꯡ ꯈꯪꯗꯦ꯫ ꯑꯗꯣ ꯃꯁꯥ ꯁꯥꯒꯠꯅꯕ ꯎꯝꯍꯜꯂꯣ꯫ ꯅꯪ ꯄꯤꯔꯨꯔꯣ, ꯑꯩ ꯑꯉꯥꯡꯁꯦ ꯏꯔꯨ ꯑꯃꯨꯛꯇ ꯂꯨꯖꯊꯣꯛꯄꯤꯔꯨꯈꯤꯒꯦ꯫ ꯀꯩꯝ ꯏꯀꯥꯏꯔꯤꯅꯣ, ꯃꯥꯗꯤ ꯏꯀꯥꯏ ꯌꯥꯝ ꯈꯪꯗꯕꯅꯤ꯫" ꯊꯣꯏꯕꯤꯆꯥꯗꯨ ꯉꯥꯟꯊꯣꯏꯅ ꯅꯤꯡꯊꯦꯝꯒꯤ ꯃꯅꯥꯛꯇ ꯊꯤꯟꯖꯤꯜꯂꯝꯃꯤ꯫ ꯉꯥꯟꯊꯣꯏꯅ, "ꯊꯣꯏꯕꯤ, ꯐꯔꯦ ꯐꯔꯦ, ꯅꯪꯅ ꯂꯥꯌꯦꯡꯕ ꯉꯝꯕ꯭ꯔꯥ ꯌꯦꯡꯉꯨ, ꯉꯥꯎꯁꯤꯟꯅꯕ ꯅꯤꯄꯥꯁꯤ꯫ ꯅꯣꯡꯃꯗ ꯅꯪꯒꯤ ꯃꯤꯡꯁꯦ ꯁꯣꯔ ꯍꯣꯟꯕ ꯈꯨꯗꯤꯡꯒꯤ ꯀꯧꯕꯅꯤ꯫" ꯊꯣꯏꯕꯤꯆꯥꯗꯨ ꯅꯤꯡꯊꯦꯝꯒꯤ ꯐꯃꯥꯡꯗ ꯐꯝꯍꯧꯔꯤ꯫ ꯉꯥꯟꯊꯣꯏꯕꯤꯗꯨ ꯃꯄꯥꯜꯗ ꯑꯉꯥꯡ ꯏꯔꯨꯖꯔꯤꯉꯩ ꯃꯄꯥ ꯅꯣꯡꯌꯥꯏꯗꯨ ꯆꯪꯂꯛꯏ, ꯑꯗꯨꯒ ꯐꯝꯂꯒ, "ꯑꯉꯥꯡ ꯍꯥꯏꯁꯤꯗꯤ ꯃꯇꯝ ꯄꯨꯝꯕꯗ ꯂꯨꯝꯕꯨ ꯂꯨꯝꯕꯨ ꯁꯥꯕ ꯏꯁꯤꯡꯅ ꯏꯔꯨꯖꯕꯤꯒꯗꯕꯅꯤꯅꯦ꯫ ꯑꯗꯨ ꯏꯕꯦꯝꯃ꯫" "ꯍꯥꯏꯌꯣ ꯕꯥꯖꯤ꯫" "ꯊꯣꯏꯕꯤ ꯍꯥꯏꯔꯤꯁꯦ ꯅꯨꯄꯤ ꯃꯆꯥꯁꯤꯅꯤꯀꯣ?" "ꯅꯠꯇꯦ ꯕꯥꯖꯤ, ꯇꯥꯆꯧꯅ ꯑꯣꯛꯅꯕ ꯚꯨꯠꯇꯨꯅꯦ꯫" "ꯍꯣꯏ, ꯑꯗꯨꯗꯤ ꯅꯃꯥꯅꯤꯅꯦ꯫ ꯃꯁꯤꯗꯤꯕ꯫" "ꯕꯥꯖꯤ, ꯃꯤꯒꯤ ꯃꯃꯥꯡꯗ ꯇꯥꯆꯧꯅ ꯇꯧꯔꯤꯁꯦ ꯑꯩ ꯌꯥꯝ ꯏꯀꯥꯏ꯫ ꯈꯨꯗꯣꯡꯆꯥꯕ ꯂꯧꯔꯒ ꯊꯣꯏꯕꯤ ꯊꯣꯏꯕꯤ ꯍꯥꯏꯗꯅ ꯇꯧꯔꯤꯁꯦ꯫" "ꯑꯗꯣ ꯊꯣꯏꯕꯤꯁꯨ ꯂꯥꯛꯏꯁꯤꯗꯤ꯫ ꯂꯥꯛꯇꯕ ꯑꯣꯏꯔꯕꯗꯤ ꯊꯣꯏꯕꯤꯗꯣ ꯄꯜꯂꯛꯑꯅꯨ ꯍꯥꯏꯕꯤꯌꯦ꯫ ꯇꯨꯡ ꯃꯥꯡ ꯍꯧꯈ꯭ꯔꯕ ꯊꯧꯗꯣꯛꯁꯨ ꯎꯔꯒꯨꯝꯁꯦ ꯍꯥꯏꯁꯤ ꯊꯣꯏꯕꯤꯗ꯫" "ꯊꯣꯏꯕꯤꯁꯦ ꯆꯦꯜꯂꯨꯔꯕꯅꯦ ꯕꯥꯖꯤ, ꯇꯨꯡꯒꯤꯁꯨ ꯈꯜꯂꯨ꯫ ꯅꯨꯄꯥ ꯍꯥꯏꯁꯦ ꯀꯣꯟꯅ ꯃꯤꯒꯤ ꯍꯧꯈ꯭ꯔꯕ ꯋꯥ ꯍꯦꯛꯇ ꯀꯣꯊꯣꯛꯀꯟꯕꯅꯤ꯫ ꯃꯤꯒꯤ ꯃꯃꯤꯠ ꯃꯄꯤ ꯇꯥꯍꯟꯕ ꯌꯥꯝ ꯍꯩꯕꯅꯤ, ꯑꯅꯧꯕ ꯂꯣꯟꯅꯤꯡꯉꯛꯄꯒꯤ꯫ ꯃꯤꯅ ꯍꯤꯒꯥꯏ ꯋꯥ ꯇꯧꯁꯤꯜꯂꯛꯄꯒꯤ ꯈꯨꯗꯣꯡꯆꯥꯕ ꯂꯧꯔꯒ꯫" "ꯏꯕꯦꯝꯃ, ꯂꯥꯛꯀꯗꯕ ꯃꯇꯝ ꯑꯃꯗꯤ ꯊꯧꯗꯣꯛ ꯑꯩꯈꯣꯏꯅ ꯈꯪꯕ ꯅꯠꯇꯦꯅꯦ꯫ ꯑꯗꯨꯕꯨ ꯂꯥꯛꯀꯗꯕ ꯃꯇꯝꯗ ꯁꯣꯏꯔꯛꯀꯗꯕꯁꯤꯡꯕꯨ ꯑꯩꯈꯣꯏꯅ ꯁꯣꯏꯔꯛꯇꯅꯕ ꯍꯣꯠꯅꯕ ꯇꯥꯏ꯫ ꯎꯕ ꯇꯥꯏ, ꯉꯥꯡꯕ ꯇꯥꯏ꯫" "ꯕꯥꯖꯤꯁꯦ ꯇꯨꯡ ꯌꯥꯝ ꯎꯔꯝꯃꯦ, ꯏꯃꯥ ꯁꯤꯈ꯭ꯔꯀꯥꯟꯗ꯫" "ꯍꯩ, ꯅꯃꯥꯗꯤ ꯉꯥ ꯃꯔꯨꯗ ꯌꯨꯔꯒ ꯁꯤꯕꯅꯤꯅꯦ, ꯑꯩꯅ ꯍꯥꯠꯄ ꯅꯠꯇꯦ꯫ ꯃꯥꯗꯤ ꯂꯣꯟꯅ ꯂꯣꯟꯅ ꯆꯗꯨꯝꯗ ꯉꯥ ꯂꯣꯠꯂꯒ ꯆꯥꯔꯒ꯫" "ꯑꯗꯨꯒꯤ ꯅꯠꯇꯦ ꯑꯩꯅ ꯍꯥꯏꯔꯤꯁꯦ꯫ ꯅꯨꯄꯤ ꯑꯇꯣꯝꯕꯤ ꯊꯤꯗ꯭ꯔꯗꯤ ꯅꯪ ꯑꯩꯈꯣꯏꯒ ꯍꯤꯡꯃꯤꯟꯅꯕ ꯉꯝꯗ꯭ꯔꯕ꯭ꯔꯣ?" ꯅꯣꯡꯌꯥꯏꯗꯨ ꯁꯣꯔ ꯑꯃ ꯍꯣꯟꯗꯣꯛꯂꯒ ꯇꯞꯅ ꯅꯣꯛꯐꯦꯠ ꯇꯧꯅ, "ꯍꯥ, ꯑꯗꯨꯗꯤ ꯑꯩꯅ ꯁꯣꯜꯂꯕ, ꯅꯥꯔꯛ ꯌꯦꯛꯂꯛꯂꯕ, ꯂꯦꯡ ꯑꯣꯠꯄ ꯉꯝꯗ꯭ꯔꯕ ꯃꯇꯝꯗ ꯑꯩꯒꯤ ꯀꯅꯥ ꯂꯥꯛꯇꯅ ꯃꯇꯦꯡ ꯄꯥꯡꯕꯤꯗꯧꯔꯤꯕ? ꯏꯃꯧꯅ ꯑꯩꯒꯤ ꯃꯇꯦꯡ ꯀꯌꯥꯝ ꯀꯨꯏꯅ ꯄꯥꯡꯕ ꯉꯝꯗꯧꯔꯤ? ꯅꯕꯨꯡꯅ ꯑꯩ ꯁꯦꯟꯅꯕ ꯉꯝꯒꯗ꯭ꯔꯣ? ꯑꯩ ꯁꯤꯕ ꯉꯥꯏꯕ ꯑꯣꯏꯅ ꯑꯩꯒꯤ ꯃꯇꯦꯡ ꯄꯥꯡꯕꯗꯤ ꯌꯥꯏ ꯅꯣꯏꯅ꯫ ꯑꯗꯨꯕꯨ ꯑꯩ ꯑꯃꯨꯛ ꯀꯂꯛꯅꯅꯕꯗꯤ ꯑꯩꯕꯨ ꯌꯦꯡꯁꯤꯟꯕꯤꯔꯔꯣꯏ ꯅꯣꯏꯅ꯫" "ꯃꯗꯨ ꯕꯥꯖꯤꯒꯤ ꯑꯔꯥꯟꯕ ꯋꯥꯈꯜꯅꯤ꯫ ꯑꯩꯈꯣꯏ ꯂꯩꯔꯤ ꯍꯥꯏꯕꯁꯦ ꯕꯥꯖꯤꯅ ꯀꯥꯎꯔ ꯃꯥꯜꯂꯦ꯫" "ꯌꯨꯝꯅꯥꯛ ꯁꯥꯒꯩ ꯑꯣꯟꯈ꯭ꯔꯕꯤ ꯅꯪꯅ ꯑꯩꯒꯤ ꯏꯅꯥꯛꯇ ꯂꯥꯛꯇꯅ ꯅꯨꯃꯤꯠ ꯀꯌꯥꯅꯤ ꯂꯦꯛꯇꯅ ꯑꯩꯒꯤ ꯃꯇꯦꯡ ꯄꯥꯡꯕ ꯉꯝꯗꯧꯔꯤꯕ, ꯍꯥ?" "ꯕꯥꯖꯤꯒꯤ ꯃꯅꯥꯛꯇ ꯂꯩꯗꯣꯏꯅꯦ꯫" "ꯅꯪꯕꯨ ꯑꯩꯒꯤ ꯏꯅꯥꯛꯇ ꯀꯌꯥꯝ ꯀꯨꯏꯅ ꯂꯩꯕ ꯌꯥꯗꯧꯔꯤꯕ ꯅꯨꯄꯥ ꯃꯌꯨꯝꯒꯤ ꯃꯤꯅ, ꯍꯥ? ꯑꯍꯜ ꯑꯣꯏꯁꯤꯜꯂꯛꯇꯨꯅ ꯅꯥ ꯌꯦꯛꯂꯛꯂꯕ ꯍꯥꯏꯕꯁꯤ ꯃꯆꯥ ꯃꯁꯨꯁꯤꯡꯅ ꯑꯩꯒꯤ ꯑꯅꯥꯕꯗꯨ ꯐꯒꯠꯂꯛꯄ ꯉꯥꯏꯗꯨꯅ ꯂꯥꯌꯦꯡꯗꯧꯕ ꯅꯠꯇꯦ꯫ ꯑꯩꯈꯣꯏꯕꯨ ꯁꯤꯕ ꯉꯥꯏꯅ ꯉꯥꯏꯅ ꯂꯥꯌꯦꯡꯕ ꯍꯥꯏꯕꯗꯨꯅꯤ꯫" "ꯑꯗꯣ ꯕꯥꯖꯤꯅ ꯁꯤꯗꯣꯛꯈ꯭ꯔꯗꯤ ꯏꯃꯥꯇꯣꯟꯗꯤ ꯀꯅꯥꯒ ꯑꯃꯨꯛ ꯂꯩꯍꯧꯗꯣꯔꯤꯕ?" "ꯑꯩ ꯁꯤꯈ꯭ꯔꯕ ꯃꯇꯨꯡꯗ ꯃꯥꯁꯨ ꯑꯇꯣꯞꯄ ꯅꯤꯄꯥ ꯑꯃꯗ ꯑꯃꯨꯛ ꯃꯌꯨꯝ ꯄꯥꯟꯖꯈꯤꯁꯤꯅꯤ ꯀꯩꯅꯣ꯫" "ꯑꯁ, ꯌꯥꯔꯦ ꯕꯥꯖꯤ, ꯅꯪꯒꯤ ꯋꯥꯔꯤꯁꯦ ꯁ꯭ꯋꯥꯏꯁꯤꯗ ꯇꯣꯛꯑꯁꯤ꯫ ꯕꯥꯖꯤ, ꯑꯉꯥꯡꯁꯦ ꯑꯝꯇ ꯄꯝꯃꯨꯁꯦ, ꯋꯥꯊꯤ ꯉꯥꯡ ꯂꯩꯔꯅꯨ꯫" ꯉꯥꯟꯊꯣꯏꯗꯨ ꯑꯉꯥꯡꯗꯨ ꯃꯄꯥꯗ ꯄꯤꯔꯒ ꯏꯁꯤꯡ ꯌꯥꯎꯕ ꯈꯨꯗꯦꯡꯗꯨ ꯇꯥꯞ ꯂꯥꯎꯅ ꯊꯥꯡꯒꯠꯂꯒ ꯐꯝꯅ ꯐꯝꯅ ꯃꯤꯠꯅ ꯌꯦꯡꯗꯅ ꯅꯥꯀꯜꯗ ꯂꯥꯛꯇꯅ ꯂꯪꯕꯒ ꯏꯁꯤꯡꯗꯨ ꯃꯃꯥ ꯑꯇꯣꯝꯕꯤꯗ ꯖ꯭ꯋꯥꯏ ꯂꯥꯎꯅ ꯍꯩꯖꯤꯜꯂꯨꯔꯦ꯫ ꯉꯥꯟꯊꯣꯏꯗꯨ ꯃꯃꯥꯇꯣꯟꯗ ꯌꯦꯡꯂꯒ, "ꯐꯖꯔꯦ ꯁꯤꯗꯤ꯫" ꯃꯃꯥꯇꯣꯟꯗꯨ ꯏꯁꯤꯡ ꯄꯨꯝꯆꯣꯠ ꯆꯣꯠꯅ ꯌꯨꯡꯂꯒ ꯂꯦꯞꯂꯒ ꯏꯁꯤꯡ ꯃꯆꯨꯝ ꯇꯞ ꯇꯞ ꯇꯥꯅ ꯅꯣꯡꯌꯥꯏꯗ ꯌꯦꯡꯂꯒ ꯂꯦꯞꯂꯒ ꯂꯩꯔꯤ꯫ ꯅꯣꯡꯌꯥꯏꯗꯨ ꯃꯁꯨꯗꯨ ꯄꯝꯂꯒ ꯈꯣꯟꯗꯣꯝꯕꯤꯗ ꯌꯦꯡꯂꯒ ꯇꯞꯅ ꯂꯦꯞꯈꯠꯂꯒ, "ꯌꯣꯡꯅ ꯏꯁꯤꯡꯗ ꯂꯨꯞꯂꯨꯕ ꯃꯥꯜꯂꯤꯅꯦ ꯁꯤꯗꯤ꯫ ꯐꯖꯔꯦꯅꯦ ꯁꯤꯗꯤ꯫" ꯃꯁꯛ ꯐꯖꯕꯤ ꯊꯣꯏꯕꯤꯆꯥꯅ ꯅꯤꯡꯊꯦꯝꯒꯤ ꯃꯃꯥꯡꯗ ꯂꯣꯝꯗꯨ ꯃꯈꯨꯠꯇ ꯄꯥꯏꯔꯒ ꯐꯝꯂꯤꯕꯁꯤ ꯐꯅ ꯀꯨꯏꯔꯦ꯫ ꯊꯣꯏꯕꯤꯆꯥꯗꯨ ꯃꯃꯤꯠꯇꯨ ꯂꯣꯝ ꯄꯥꯏꯔꯤꯕ ꯃꯈꯨꯠ ꯑꯗꯨꯗ ꯌꯦꯡꯂꯒ ꯅꯤꯡꯊꯦꯝꯁꯨ ꯊꯣꯏꯕꯤꯗ ꯑꯃꯨꯛ ꯏꯀꯥꯏꯅ ꯌꯦꯡ, ꯁꯩꯖꯤꯟꯗ ꯑꯃꯨꯛ ꯌꯦꯡ, ꯃꯈꯨꯠꯀ ꯆꯤꯛꯂꯒ ꯑꯃꯨꯛ ꯅꯣꯛ꯫ ꯊꯣꯏꯕꯤꯅ ꯇꯞꯅ, "ꯇꯥꯆꯧ, ꯉꯥꯎꯁꯤꯟꯅꯕꯁꯦ ꯋꯥꯗ꯭ꯔꯣ?" "ꯍꯥ? ꯀꯩꯑꯕ? ꯁꯤꯁꯨ ꯑꯋꯥꯕ ꯊꯕꯛ ꯑꯃꯅꯤꯍꯦ, ꯏꯕꯦꯝꯃ꯫" "ꯑꯗꯣ ꯚꯨꯠꯄꯨ ꯑꯣꯛꯄꯨ ꯑꯣꯛꯅꯕ꯭ꯔꯣ, ꯇꯥꯆꯧꯕꯣ?" "ꯊꯦꯡꯅꯔꯤꯅꯤ ꯀꯩꯅꯣ, ꯚꯨꯠ ꯅꯨꯄꯤꯗꯣ꯫" "ꯁꯦꯡꯅ ꯑꯗꯨꯝ ꯍꯥꯏꯅꯁꯦ, ꯇꯥꯆꯧ꯫ ꯚꯨꯠ ꯊꯣꯛꯑꯦ, ꯇꯝꯅꯩ ꯀꯥꯏꯗꯅ ꯍꯥꯏꯅꯕ ꯏꯃꯨꯡꯁꯦ ꯃꯤꯅ ꯆꯪꯕ ꯍꯪꯒꯣꯏꯅꯕꯅꯦ, ꯇꯥꯆꯧ꯫ ꯑꯩꯁꯨ ꯍꯪꯒꯣꯏꯔꯛꯇꯧꯔꯦ꯫" ꯅꯤꯡꯊꯦꯝꯗꯨ ꯊꯣꯏꯕꯤꯆꯥꯗ ꯌꯦꯡꯂꯒ, "ꯅꯪꯒꯤ ꯍꯧꯈ꯭ꯔꯕ ꯊꯧꯗꯣꯛꯁꯤꯡ ꯀꯥꯎꯕ ꯉꯝꯂꯒ ꯑꯩꯒꯤ ꯊꯃꯣꯏ ꯃꯁꯛ ꯎꯕꯤꯒꯅꯤ ꯍꯥꯏꯔꯕꯗꯤ ꯑꯩ ꯉꯥꯎꯔꯤꯕꯁꯦ ꯐꯔꯒꯦ, ꯊꯣꯏꯕꯤ꯫ ꯅꯠꯇ꯭ꯔꯕꯗꯤ ꯇꯁꯦꯡꯅ ꯑꯩ ꯀꯩꯅꯣꯝꯃ ꯇꯧꯔꯒ ꯑꯁꯦꯡꯕꯒꯤ ꯉꯥꯎꯍꯟꯈ꯭ꯔꯒꯦ꯫" "ꯑꯩꯗꯤ ꯌꯥꯏꯌꯦ, ꯇꯥꯆꯧ꯫" "ꯍꯥ? ꯑꯩ ꯉꯥꯎꯕꯁꯨ ꯌꯥꯏꯌꯦꯕ?" "ꯅꯠꯇꯦ, ꯑꯩꯅ ꯅꯪꯗꯣ ꯌꯥꯏ ꯍꯥꯏꯕꯅꯤ꯫" "ꯐꯖꯩꯍꯦ ꯄꯥꯎꯈꯨꯝꯁꯦ, ꯄꯦꯜꯂꯦ ꯊꯃꯣꯏꯒꯁꯦ꯫ ꯏꯀꯥꯏꯕꯒ ꯁ꯭ꯋꯥꯏ ꯂꯥꯎ ꯍꯦꯛ ꯃꯥꯡꯉꯦ ꯑꯋꯣꯏꯕ꯫" "ꯑꯗꯣ ꯉꯥꯏꯈꯣ ꯇꯥꯆꯧ, ꯑꯩꯅ ꯍꯥꯏꯗꯣꯏꯁꯦ ꯇꯥꯆꯧ, ꯏꯃꯥ, ꯕꯥꯖꯤ, ꯏꯆꯦ ꯍꯣꯏ꯫" "ꯊꯣꯏꯕꯤꯌꯥ, ꯏꯃꯥꯗꯤ ꯁꯤꯈ꯭ꯔꯦ꯫ ꯑꯇꯣꯝꯕꯤꯁꯤꯗꯤ ꯌꯣꯡꯅꯦ, ꯀꯩꯝ ꯈꯜꯂꯨꯔꯅꯨ꯫ ꯕꯥꯖꯤꯒ ꯉꯥꯟꯊꯣꯏꯒꯅ ꯅꯪ ꯄꯥꯝꯗ꯭ꯔꯒ ꯅꯨꯡꯁꯤꯗ꯭ꯔꯒ ꯅꯪꯅ ꯑꯩꯒꯤ ꯏꯅꯥꯛꯇ ꯏꯇꯩ ꯏꯅꯥꯎꯗꯧꯅ ꯐꯝꯍꯜꯂꯒ ꯋꯥꯔꯤꯒ ꯁꯥꯔꯤꯕꯁꯦ, ꯃꯁꯤ ꯌꯥꯗꯧꯕ ꯅꯠꯇꯦꯅꯦ ꯃꯣꯏꯅ꯫" "ꯑꯗꯣ ꯑꯩꯗꯤ ꯆꯦꯜꯂꯨꯔꯕꯤꯅꯤ꯫" "ꯆꯦꯜꯂꯨꯔꯕꯤꯗꯤ ꯌꯨꯝ ꯑꯃꯨꯛ ꯄꯥꯟꯕ ꯌꯥꯗ꯭ꯔꯣ ꯍꯥꯏꯁꯦ? ꯅꯨꯄꯥ ꯀꯣꯏꯕ ꯌꯥꯗ꯭ꯔꯣ ꯍꯥꯏꯁꯦ?" "ꯑꯗꯨꯗꯤ ꯅꯣꯏ ꯑꯩꯈꯣꯏꯒꯤ ꯋꯥꯈꯜꯅꯤ ꯇꯥꯆꯧ꯫" "ꯅꯣꯏ ꯑꯩꯈꯣꯏꯒꯤ ꯋꯥꯈꯜꯗ ꯍꯤꯡꯗ꯭ꯔꯗꯤ ꯃꯣꯏ ꯃꯣꯏꯒꯤ ꯑꯄꯥꯝꯕꯗ ꯍꯤꯡꯁꯦ ꯍꯥꯏꯔꯤꯕ꯭ꯔꯣ ꯑꯩꯈꯣꯏꯁꯦ? ꯑꯗꯨ ꯑꯣꯏꯔꯗꯤ ꯑꯩꯈꯣꯏ ꯄꯨꯟꯅ ꯆꯥꯛꯈꯨꯝ ꯑꯃꯠꯇꯗ ꯆꯥꯛ ꯆꯥꯃꯤꯟꯅꯔꯁꯤ ꯍꯥꯏꯔꯁꯤꯅꯦ ꯈꯨꯜꯁꯦ꯫ ꯑꯩꯈꯣꯏꯁꯦ ꯃꯣꯏꯅ ꯌꯣꯛꯄꯤ ꯁꯦꯝꯕꯤꯔꯣ ꯍꯥꯏꯔꯁꯤꯅꯦ꯫ ꯑꯐ ꯐꯠꯇ ꯇꯥꯊꯣꯛ ꯇꯥꯁꯤꯟ ꯇꯧꯃꯤꯟꯅꯕ꯫ ꯑꯗꯨ ꯌꯥꯗ꯭ꯔꯗꯤ ꯅꯪ ꯑꯩꯒꯤ ꯋꯥꯗ ꯃꯣꯏꯒꯤ ꯃꯊꯧ ꯇꯥꯗꯦ꯫ ꯑꯩ ꯉꯥꯎꯕ ꯐꯔꯒꯦ꯫ ꯅꯪ ꯍꯟꯈ꯭ꯔꯅꯨ ꯉꯁꯤꯗꯒꯤ꯫" "ꯍꯥ? ꯀꯩ ꯍꯥꯏꯕ ꯍꯧꯖꯤꯛꯀꯤꯗꯣ? ꯑꯩ ꯊꯣꯛꯑꯒꯦ ꯇꯥꯆꯧ꯫" "ꯅꯪ ꯊꯣꯛꯄ ꯌꯥꯔꯣꯏ ꯊꯣꯏꯕꯤ꯫ ꯚꯨꯠ ꯑꯣꯛꯅꯕ ꯁꯥꯒꯩ ꯉꯥꯎꯁꯤꯟꯅꯔꯤꯁꯦ ꯅꯪ ꯅꯨꯡꯁꯤꯕꯩꯅꯤ꯫" "ꯑꯩꯁꯨ ꯈꯪꯉꯦ, ꯅꯪꯗꯣ ꯚꯨꯠꯇꯤ ꯊꯦꯡꯅꯗꯅ ꯚꯨꯠ ꯊꯦꯡꯅꯕ ꯁꯥꯕꯅꯦ ꯍꯥꯏꯕ ꯇꯥꯆꯧ꯫" ꯅꯤꯡꯊꯦꯝꯗꯨ ꯐꯃꯨꯡꯗꯒꯤ ꯐꯜ ꯂꯥꯎꯅ ꯆꯣꯡꯊꯔꯒ ꯊꯣꯏꯕꯤꯒꯤ ꯃꯈꯨꯠꯇꯨ ꯀꯟꯅ ꯐꯥꯔꯤ꯫ ꯊꯣꯏꯕꯤꯅ ꯇꯞꯅ ꯁꯥꯎꯅ, "ꯑꯉꯥꯎꯕ, ꯅꯪ ꯈꯗ꯭ꯔꯛ ꯌꯥꯝ ꯍꯩ ꯅꯪ꯫ ꯚꯨꯠꯁꯨ ꯊꯦꯡꯅꯗꯅ ꯁꯦꯝꯖꯤꯟ ꯁꯥꯖꯤꯟꯕ ꯋꯥꯔꯤ ꯈꯔ ꯂꯤꯔꯒ ꯑꯩꯕꯨ ꯂꯥꯡ ꯊꯥꯛꯄ꯫ ꯅꯪ ꯅꯀꯣꯛꯇꯨꯗ ꯐꯥꯗꯅ ꯊꯣꯝꯒꯦ ꯅꯪ꯫" ꯅꯨꯃꯤꯗꯥꯡꯅꯤ꯫ ꯂꯦꯝꯕꯒ ꯈꯣꯏꯗꯥꯕꯒꯗꯨ ꯉꯥꯟꯊꯣꯏ ꯍꯣꯏꯗ ꯂꯥꯛꯂꯤ꯫ ꯈꯣꯏꯗꯥꯕꯅ ꯂꯝꯕꯤꯗ ꯌꯥꯝ ꯀꯤꯅ, "ꯇꯥꯆꯧ, ꯏꯆꯦꯗꯣ ꯆꯦꯜꯂꯝꯃꯅꯤꯌꯦ꯫" "ꯍꯩ, ꯇꯨꯃꯤꯟ ꯂꯩꯌꯨ꯫ ꯏꯇꯨꯡ ꯏꯟꯅꯔꯛꯑꯣ ꯑꯗꯨꯝ꯫" "ꯇꯨꯡꯗ ꯆꯠꯄ ꯀꯤꯌꯦ ꯑꯩ꯫" "ꯂꯥꯛꯑꯣ ꯑꯗꯨꯗꯤ, ꯃꯥꯡꯗ ꯆꯠꯂꯨ ꯂꯥꯎ꯫" "ꯃꯥꯡꯗ ꯆꯠꯄꯁꯨ ꯀꯤꯌꯦ ꯇꯥꯆꯧ꯫" "ꯑꯗꯨꯗꯤ ꯅꯥꯀꯟꯗ ꯆꯠꯂꯨ ꯂꯥꯎ꯫" "ꯑꯗꯨꯁꯨ ꯇꯜꯂꯤ ꯑꯩ꯫" "ꯑꯗꯨꯗꯤ ꯅꯪ ꯂꯩꯍꯧꯔꯒꯦꯔꯣ?" "ꯇꯜꯂꯤ ꯑꯗꯨꯁꯨ꯫" "ꯑꯗꯨꯗꯤ ꯑꯩ ꯚꯨꯠ ꯑꯣꯜꯂꯛꯑꯣꯔꯥ?" "ꯑꯣꯜꯂꯛꯀꯅꯣ ꯇꯥꯆꯧ, ꯑꯣꯜꯂꯛꯀꯅꯣ꯫" "ꯑꯗꯨꯗꯤ ꯇꯨꯃꯤꯟꯅ ꯑꯗꯨꯝ ꯆꯠꯁꯤ ꯂꯥꯎ, ꯑꯩ ꯚꯨꯠ ꯑꯣꯜꯂꯛꯇ꯭ꯔꯤꯉꯩꯁꯤꯗ꯫" ꯈꯣꯏꯗꯥꯕꯗꯨ ꯄꯦꯔꯤ ꯄꯦꯔꯤ ꯆꯠꯂꯤ ꯂꯦꯝꯕꯒꯤ ꯑꯣꯏꯔꯣꯝꯗ꯫ ꯃꯆꯤꯟ ꯃꯅꯥꯎꯗꯨ ꯆꯠꯂꯤꯉꯩꯗ ꯃꯣꯏ ꯑꯅꯤꯒꯤ ꯃꯇꯨꯡꯗ ꯃꯤ ꯏꯟꯅꯔꯛꯄ ꯃꯥꯟꯕ ꯃꯈꯣꯜ ꯑꯃ ꯂꯦꯝꯕꯅ ꯇꯥꯏ꯫ ꯂꯦꯝꯕꯗꯨ ꯈꯣꯏꯗꯥꯕꯗꯨ ꯀꯤꯔꯅꯤ ꯍꯥꯏꯗꯅ ꯋꯥ ꯑꯃꯠꯇ ꯉꯥꯡꯗꯦ꯫ ꯇꯨꯃꯤꯟꯅ ꯑꯗꯨꯝ ꯆꯠꯂꯤ꯫ ꯑꯗꯨꯕꯨ ꯈꯣꯡ ꯊꯥꯡꯕꯒꯤ ꯃꯈꯣꯜꯗꯨꯗꯤ ꯂꯦꯝꯕꯒꯤ ꯅꯥꯀꯜꯂꯣꯝꯗ, ꯌꯦꯠꯂꯣꯝꯗ ꯀꯨꯗ꯭ꯔꯨꯛ ꯀꯨꯗ꯭ꯔꯨꯛ ꯂꯥꯎꯅ ꯌꯥꯡꯅ ꯍꯥꯏꯒꯠꯂꯛꯏ꯫ ꯂꯦꯝꯕꯗꯨ ꯃꯃꯤꯠꯇꯨ ꯄꯩꯅ ꯃꯥꯒꯤ ꯌꯦꯠꯂꯣꯝꯒꯤ ꯅꯥꯀꯜꯗ ꯃꯁꯥꯗꯨ ꯊꯛ ꯊꯛ ꯅꯤꯛꯅ ꯑꯣꯏꯗ ꯆꯠꯂꯤꯕ ꯈꯣꯏꯗꯥꯕꯗ ꯇꯥꯞ ꯇꯥꯞ ꯂꯥꯝꯂꯨꯕꯗ ꯂꯦꯝꯕꯒꯤ ꯃꯈꯨꯠꯇꯨ ꯀꯔꯤꯒꯨꯝꯕ ꯑꯃꯗ ꯄꯥꯏꯔꯨꯕꯒꯨꯝꯅ, "ꯀꯔꯤꯅꯣ ꯁꯤꯗꯤ? ꯏꯕꯨꯡꯉꯣ, ꯏꯕꯨꯡꯉꯣ, ꯁꯤꯗꯤ ꯑꯩꯈꯣꯏ ꯏꯕꯨꯡꯉꯣ ꯅꯠꯂꯝꯗ꯭ꯔꯦ꯫ ꯁꯤꯗꯤ ꯃꯆꯤ ꯄꯥꯟꯕ ꯕꯨꯠꯅꯤ ꯁꯤꯗꯤ!" ꯂꯦꯝꯕꯗꯨ ꯀꯞꯄ ꯍꯧꯔꯛꯄꯒ ꯂꯦꯝꯕꯅ ꯆꯠꯂꯤꯕ ꯂꯝꯕꯤꯗꯨꯒꯤ ꯅꯥꯀꯜꯗ ꯃꯝꯇ꯭ꯔꯤꯛ ꯃꯝꯕ ꯏꯪꯈꯣꯜ ꯑꯃꯗꯒꯤ ꯃꯤꯒꯨꯝꯕ ꯑꯃ ꯑꯃꯨꯛ ꯍꯣꯠꯇꯅ ꯁꯣꯔ ꯐꯤꯐꯥ ꯐꯤꯐꯥ ꯀꯥꯝꯂꯒ ꯆꯦꯟꯊꯣꯔꯛꯏ꯫ ꯂꯦꯝꯕꯗꯨ ꯃꯁꯝ ꯃꯅꯥ ꯆꯞ ꯌꯨꯡꯈ꯭ꯔꯦ꯫ ꯂꯦꯝꯕꯅ ꯃꯁꯝ ꯃꯅꯥ ꯌꯨꯡꯂꯤꯉꯩꯗ ꯃꯥꯒꯤ ꯇꯨꯡꯗ ꯁꯟ ꯁꯪꯒꯨ ꯑꯃ ꯆꯦꯟꯊꯣꯔꯛꯏ꯫ ꯈꯣꯏꯗꯥꯕꯅ ꯂꯥꯎꯔꯛꯏ, "ꯇꯥꯆꯧ, ꯇꯥꯆꯧ, ꯏꯄꯟ ꯃꯪꯂꯦꯝꯅ ꯁꯟ ꯇꯥꯜꯂꯛꯑꯦ꯫ ꯁꯟꯁꯤꯡꯁꯦ ꯑꯩꯈꯣꯏꯅꯤ ꯇꯝꯅ ꯆꯦꯟꯁꯤꯜꯂꯛꯑꯦ꯫ ꯏꯕꯥꯅꯤꯗ ꯋꯥꯏꯕ ꯇꯥꯔꯦ, ꯇꯥꯆꯧ꯫" "ꯑꯩ, ꯑꯩ, ꯁꯤꯗꯤ ꯑꯩꯅ ꯄꯥꯏꯔꯤꯁꯤꯗꯤ ꯁꯟꯒꯤ ꯃꯆꯤꯅꯤꯅꯦ ꯑꯗꯨꯗꯤ꯫ ꯁꯟꯅꯤꯅ ꯁꯤꯗꯤ꯫" ꯏꯪꯈꯣꯜꯂꯣꯝꯗꯒꯤ ꯃꯪꯂꯦꯝꯗꯨ ꯆꯩ ꯑꯃ ꯊꯥꯡꯒꯠꯂꯒ ꯂꯥꯎꯔꯒ ꯆꯦꯟꯊꯣꯔꯛꯏ꯫ "ꯊꯣꯔꯥꯕꯤꯒꯤ ꯃꯄꯨ ꯄꯥꯟꯗꯕ ꯁꯟꯁꯤꯡꯁꯦ ꯉꯁꯤꯗꯤ ꯂꯣꯏꯅ ꯍꯥꯠꯂꯒꯦꯗ ꯍꯩ, ꯍꯩ, ꯍꯩꯅꯦ ꯍꯩ, ꯃꯁꯤ, ꯃꯁꯤ, ꯃꯤꯒꯤ ꯏꯪꯈꯣꯜꯂꯣꯝꯗ ꯑꯃꯨꯛ ꯆꯦꯟꯁꯤꯟꯈ꯭ꯔꯦꯅꯦ ꯃꯁꯤꯕꯣ, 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 ꯍꯩꯅꯦ ꯍꯩ, ꯍꯩ ꯍꯥꯏꯔꯒ ꯃꯁꯤ꯫" ꯈꯣꯏꯗꯥꯕꯅ ꯂꯦꯝꯕꯗ ꯃꯁꯥꯗꯨ ꯅꯣꯝꯂꯒ, "ꯇꯥꯆꯧ, ꯌꯨꯝ ꯌꯧꯔꯦ꯫" ꯂꯦꯝꯕꯗꯨ ꯈꯪꯄ꯭ꯔꯦꯛ ꯈꯪꯅ, "ꯑꯩ, ꯌꯨꯝ ꯌꯧꯔꯦ ꯍꯥꯏꯗꯤ? ꯀꯩꯅꯣ ꯇꯥꯆꯧꯅ ꯅꯠꯇ꯭ꯔꯣ ꯑꯩ ꯆꯤꯡꯂꯒ ꯌꯨꯝꯗ ꯄꯨꯔꯛꯂꯤꯁꯤꯕꯣ?" "ꯍꯥ? ꯑꯩꯅ ꯅꯪ ꯆꯤꯡꯂꯒ ꯄꯨꯔꯛꯑꯦ ꯍꯥꯏꯕ? ꯑꯩꯈꯣꯏꯅꯤꯗꯤ ꯏꯆꯦ ꯀꯧꯕ ꯆꯠꯄ ꯅꯠꯇ꯭ꯔꯣ?" "ꯍꯣꯏ, ꯑꯗꯨ ꯇꯥꯆꯧꯅ ꯑꯩꯉꯣꯟꯗ ꯀꯣꯜꯂꯛꯂꯒ ꯌꯨꯝꯗ ꯍꯜꯂꯁꯦꯅ ꯍꯜꯂꯛꯏꯅꯦ꯫ ꯇꯨꯡꯗ ꯀꯅꯥꯅꯣꯝ ꯏꯟꯅꯔꯛꯑꯦꯅ꯫" "ꯑꯩꯅ ꯀꯣꯟꯕꯗꯨꯗꯤ ꯁꯟꯗ ꯅꯠꯇ꯭ꯔꯣ?" "ꯅꯠꯇꯦ, ꯇꯥꯆꯧꯅ ꯇꯨꯡꯗ ꯀꯩꯅꯣꯝꯃ ꯏꯟꯅꯔꯛꯑꯦꯅ ꯑꯩꯗꯣ ꯆꯤꯡꯂꯒ ꯌꯨꯝꯗ ꯑꯃꯨꯛ ꯍꯜꯂꯛꯏ ꯅꯠꯇ꯭ꯔꯣ? ꯏꯃꯥꯁꯨ ꯃꯩ ꯄꯥꯏꯔꯒ ꯊꯣꯛꯂꯛꯑꯦ꯫" ꯂꯤꯛꯂꯥꯅ, "ꯅꯆꯦ ꯀꯧꯕ ꯆꯠꯈ꯭ꯔꯒ ꯑꯃꯨꯛ ꯍꯜꯂꯛꯑꯕꯗꯤ ꯀꯩꯗꯧꯔꯕ ꯅꯆꯤꯟ ꯅꯅꯥꯎꯗꯤ?" ꯂꯦꯝꯕꯅ, "ꯏꯃꯥ, ꯊꯦꯡꯉꯦ ꯃꯇꯝꯁꯦ, ꯑꯌꯨꯛ ꯍꯥꯏꯗꯣꯛꯄ ꯂꯥꯛꯄ ꯉꯥꯏꯔꯁꯤ꯫" "ꯅꯆꯦꯗꯣ ꯍꯟꯗꯛ ꯃꯔꯛꯁꯤ ꯋꯥꯈꯜ ꯅꯨꯡꯉꯥꯏꯕ ꯎꯕꯁꯤꯗ ꯆꯤꯡꯅꯕ ꯈꯔꯗꯤ ꯂꯩꯈꯤꯕꯅꯤ ꯑꯩꯁꯨ꯫ ꯈꯣꯏꯗꯥꯕꯅ, "ꯆꯤꯡꯅꯕꯗꯣ ꯀꯣꯛꯂꯗꯕ ꯅꯠꯇ꯭ꯔꯣ ꯍꯧꯖꯤꯛꯇꯤ, ꯏꯃꯥ? ꯇꯥꯆꯧ, ꯆꯪꯉꯁꯤ, ꯆꯥꯛ ꯌꯥꯝ ꯂꯥꯝꯃꯦ ꯑꯩ꯫" "ꯆꯪꯉꯁꯤ꯫ ꯑꯁ, ꯑꯗꯨ ꯉꯛꯇꯤ ꯊꯤꯅ ꯉꯛꯏꯍꯦ ꯉꯁꯤꯒꯤ ꯃꯑꯣꯡꯁꯤ꯫" ꯂꯦꯝꯕꯅ ꯂꯦꯞꯂꯝꯕ ꯃꯐꯝ ꯑꯗꯨꯗ ꯇꯥꯏꯔꯦꯟ ꯄꯨꯡꯐꯥꯏ ꯃꯅꯥ ꯑꯃꯁꯨ ꯇꯥꯍꯧꯔꯤ, ꯏꯁꯤꯡ ꯆꯣꯠꯂꯒ꯫ ꯇꯥꯏꯔꯦꯜ ꯄꯨꯡꯐꯥꯏ ꯑꯁꯤ ꯈꯣꯏꯗꯥꯕꯅ ꯂꯦꯝꯕꯗ ꯈꯤꯛꯇꯣꯛꯂꯝꯕꯒꯤꯅꯤ꯫ ꯑꯗꯨꯒ ꯂꯦꯝꯕꯒꯤ ꯃꯁꯝ ꯃꯃꯥꯏꯗꯁꯨ ꯏꯁꯤꯡ ꯃꯔꯤꯛ ꯈꯔ ꯆꯣꯠꯂꯤ ꯏꯃꯨꯡꯗ ꯆꯪꯂꯛꯈꯤꯕꯗ꯫ ꯑꯗꯨꯒ ꯃꯈꯣꯏ ꯑꯅꯤꯅ ꯁꯟ ꯊꯦꯡꯅꯈꯤꯕ ꯃꯐꯝꯗꯨ ꯈꯣꯏꯗꯥꯕꯗꯤ ꯀꯔꯤꯃꯠꯇ ꯊꯦꯡꯅꯈꯤꯗꯦ, ꯃꯪꯂꯦꯝꯁꯨ ꯊꯦꯡꯅꯈꯤꯗꯦ꯫ ꯊꯣꯏꯕꯤꯆꯥꯗꯣ ꯅꯤꯡꯊꯦꯝꯅ ꯐꯥꯔꯒ ꯆꯦꯟꯈ꯭ꯔꯦ꯫ ꯊꯣꯏꯕꯤꯆꯥꯁꯨ ꯌꯥꯅꯤꯡꯗꯕ ꯁꯥꯔꯒ ꯅꯤꯡꯊꯦꯝꯗ ꯐꯥꯍꯟꯈ꯭ꯔꯦ꯫ ꯃꯈꯣꯏ ꯅꯨꯡꯁꯤ ꯋꯥꯏꯊꯨꯡꯅꯈ꯭ꯔꯦ꯫ ꯑꯌꯨꯛꯅꯤ꯫ ꯈꯣꯟꯗꯣꯝꯕꯤꯗꯨ ꯅꯣꯡꯌꯥꯏꯅ ꯃꯈꯧꯔꯤ ꯃꯦꯠꯂꯤ꯫ "ꯍꯥꯏꯗꯣꯛꯄ ꯆꯠꯂꯝꯗꯥꯏꯁꯤꯗ ꯂꯥꯜꯂꯦ ꯍꯥꯏꯖꯧ ꯀꯥꯏꯗꯅꯒ꯫ ꯃꯤꯒꯤ ꯏꯁꯤꯡ ꯍꯩꯗꯣꯛꯐꯝꯗꯨꯗ ꯅꯪꯅ ꯂꯦꯞꯁꯤꯟ ꯂꯩꯔꯝꯂꯒ ꯑꯍꯝ ꯑꯍꯥ ꯈꯤꯇ ꯐꯥꯎꯕ ꯍꯥꯏꯗꯅ ꯃꯤꯒꯤ ꯋꯥꯔꯤ ꯂꯣꯟꯅ ꯇꯥꯁꯤꯟꯗꯅ ꯅꯪ꯫" "ꯑꯣ ꯏꯃꯥ, ꯑꯩ ꯁꯤꯔꯦ, ꯑꯩ ꯁꯤꯔꯦ ꯃꯤ꯫ ꯏꯕꯦꯝꯃ, ꯅꯄꯥꯅ ꯑꯩ ꯍꯥꯠꯇꯧꯔꯦ꯫ ꯏꯃꯥ, ꯃꯣꯏ ꯃꯄꯥ, ꯑꯩ ꯂꯥꯜꯂꯦ, ꯑꯩ ꯂꯥꯜꯂꯦꯕ꯫ ꯊꯥꯗꯣꯛꯑꯣ ꯃꯤ ꯃꯣꯏ ꯃꯄꯥ ꯅꯪꯕꯣ꯫" "ꯄꯤꯛꯂꯤ ꯈꯨꯄꯤꯛꯇꯨꯒ ꯌꯣꯡ ꯃꯆꯥꯅ ꯂꯩꯕꯥꯛꯇ ꯑꯣꯟꯕ ꯍꯦꯛ ꯃꯥꯜꯂꯗꯅ꯫ ꯆꯠꯂꯣ, ꯐꯩꯖꯨꯝ ꯄꯨꯊꯣꯔꯛꯑꯣ ꯌꯥꯝ ꯊꯨꯅ꯫" "ꯍꯣꯏ, ꯍꯣꯏ, ꯍꯣꯏ, ꯑꯩ ꯄꯨꯊꯣꯛꯆꯔꯛꯂꯒꯦ꯫ ꯑꯩ ꯃꯅꯤꯡ ꯊꯣꯡꯗꯒꯤ ꯂꯣꯟꯅ ꯆꯦꯟꯈ꯭ꯔꯒꯦꯗ꯫ ꯑꯩ ꯃꯐꯝ ꯑꯃ ꯈꯪꯅ ꯌꯣꯡ ꯃꯔꯛꯇ ꯂꯩꯖꯔꯨꯕꯅ ꯐꯔꯦ꯫" ꯅꯨꯃꯤꯗꯥꯡ ꯊꯣꯏꯕꯤ ꯊꯤꯜꯂꯝꯗꯥꯏꯅꯤ꯫ ꯅꯤꯡꯊꯦꯝꯅ ꯊꯣꯏꯕꯤꯆꯥꯗ, "ꯚꯨꯠ ꯊꯦꯡꯅꯅꯤꯀꯣ ꯑꯃꯨꯛ ꯍꯣꯔꯦꯟ꯫" "ꯑꯁ, ꯀꯥꯏꯗꯩ ꯚꯨꯠꯅꯣ? ꯅꯪꯅꯦ ꯑꯩꯅ ꯀꯤꯔꯤꯁꯤ꯫ ꯂꯥꯏ ꯑꯣꯛꯅꯕ ꯁꯥꯔꯒ ꯑꯩꯕꯨ ꯀꯧꯕꯗꯣ꯫" "ꯅꯨꯡꯁꯤꯕꯒꯤꯅꯦ, ꯄꯥꯝꯖꯕꯒꯤꯅꯦ ꯑꯩꯅ ꯉꯥꯎꯁꯤꯟꯅꯔꯤꯕꯁꯤ꯫" "ꯑꯗꯨꯗꯤ ꯊꯨꯅ ꯂꯨꯍꯣꯡꯅꯕ ꯁꯤꯜꯂꯛꯎꯀꯣ꯫ ꯄꯥꯝꯗꯦꯅ ꯑꯃꯨꯛ ꯍꯥꯏꯔꯛꯀꯅꯤ꯫" "ꯑꯗꯨꯗꯤ ꯅꯪ ꯑꯩꯅ ꯊꯤꯜꯍꯜꯂꯔꯣꯏ, ꯌꯨꯝꯗꯒꯤ ꯆꯠꯈ꯭ꯔꯅꯨ꯫" "ꯐꯥꯒꯤ ꯇꯧꯕꯅꯦ ꯑꯉꯥꯎꯕꯧ꯫ ꯑꯩꯁꯨ ꯌꯨꯝꯗ ꯊꯨꯅ ꯂꯨꯍꯣꯡꯅꯕ ꯍꯥꯏꯒꯦ꯫ ꯑꯩ ꯊꯣꯛꯑꯦꯀꯣ, ꯃꯄꯥꯟꯗ ꯃꯤ ꯉꯥꯏꯔꯒ ꯂꯩꯔꯦꯕ꯫" "ꯊꯣꯏꯕꯤ, ꯈꯔ ꯊꯨꯅ ꯂꯨꯍꯣꯡꯁꯤꯀꯣ꯫" ꯊꯣꯏꯕꯤꯆꯥꯗꯨ ꯅꯤꯡꯊꯦꯝꯗ ꯅꯨꯡꯁꯤꯅ ꯀꯣꯟꯕꯤꯔꯝꯂꯒ ꯊꯣꯛꯈ꯭ꯔꯦ꯫ ꯑꯗꯨꯒ ꯁꯣꯝꯗ ꯂꯦꯝꯕꯒ ꯈꯣꯏꯗꯥꯕꯒꯁꯨ ꯂꯩꯀꯥꯏ ꯃꯤ ꯆꯕꯨꯜ ꯑꯃ ꯈꯣꯝꯃꯒ ꯃꯩꯅꯝ ꯄꯥꯏꯕ ꯃꯤ 100ꯃꯨꯛ ꯃꯆꯦ ꯑꯣꯛꯄ ꯂꯥꯛꯂꯤ꯫ ꯑꯗꯨꯕꯨ ꯃꯇꯝ ꯀꯌꯥꯒꯤ ꯃꯃꯥꯡꯗꯒꯤ ꯈꯨꯜ ꯑꯁꯤꯗ ꯃꯤ ꯑꯌꯥꯝꯕ ꯂꯥꯏ ꯇꯣꯏꯅ ꯑꯣꯛꯅꯕꯒꯤ ꯊꯧꯗꯣꯛ ꯂꯩꯈ꯭ꯔꯦ꯫ ꯑꯗꯨꯒꯤꯅꯤ ꯈꯣꯏꯗꯥꯕꯅ ꯀꯤꯔꯤꯕꯁꯤ꯫ ꯑꯗꯨꯕꯨ ꯃꯁꯤꯒꯤ ꯃꯔꯝꯗꯤ ꯍꯧꯖꯤꯛꯁꯨ ꯀꯅꯥ ꯑꯃꯠꯇꯅ ꯊꯤꯖꯤꯟꯅꯕ ꯍꯣꯠꯅꯗꯦ꯫ ꯃꯍꯧꯁꯥ ꯂꯥꯏꯔꯦꯝꯕꯤ ꯏꯃꯥꯒꯤ ꯈꯨꯠꯁꯦꯝꯅꯤ ꯈꯟꯗꯣꯛꯅꯗꯨꯅ ꯃꯥꯒꯤ ꯃꯥꯒꯤ ꯊꯣꯛꯄ ꯄꯪꯂꯩꯗ ꯑꯗꯨꯝ ꯃꯔꯩꯅꯔꯤ꯫ ꯃꯁꯥꯗ ꯇꯥꯏꯔꯦꯟ ꯄꯨꯡꯕꯥꯏ ꯈꯤꯛꯇꯣꯛꯅꯗꯨꯅ ꯅꯤꯡꯊꯦꯝꯒ ꯊꯣꯏꯕꯤꯆꯥꯒꯁꯨ ꯂꯨꯍꯣꯡꯗꯨꯅ ꯌꯥꯝ ꯅꯨꯡꯁꯤꯅꯅ ꯂꯩꯃꯤꯟꯅꯈ꯭ꯔꯦ ꯍꯧꯖꯤꯛꯇꯤ꯫ ꯑꯗꯨꯒ ꯉꯥꯟꯊꯣꯏꯁꯨ ꯅꯨꯄꯥ ꯃꯌꯨꯝꯅ ꯂꯧꯕ ꯂꯥꯛꯇꯨꯅ ꯄꯨꯈ꯭ꯔꯦ꯫ ꯑꯗꯨꯕꯨ ꯈꯣꯏꯗꯥꯕꯗꯤ ꯀꯤꯕ ꯍꯟꯗ꯭ꯔꯤ ꯍꯧꯖꯤꯛꯁꯨ꯫ ꯂꯥꯏ ꯑꯣꯛꯅꯕꯒꯤ ꯊꯧꯗꯣꯛꯁꯨ ꯑꯗꯨꯝ ꯊꯣꯛꯂꯤ ꯈꯨꯜ ꯑꯁꯤꯗ꯫